ꯋꯥ ꯑꯃꯐꯥꯎ ꯅꯤꯡꯊꯤꯅ ꯀꯧꯅ ꯉꯥꯡꯅꯗ꯭ꯔꯤꯗꯨꯗ ꯀꯔꯝꯅꯗꯤ ꯑꯃꯨꯛ ꯁꯣꯏꯈ꯭ꯔꯦ, ꯂꯥꯟꯈ꯭ꯔꯦ ꯍꯥꯏꯅ ꯁꯦꯡꯗꯣꯛꯂꯨꯅꯤ? ꯁꯦꯡꯗꯣꯛꯅꯤꯡꯕꯒꯤ ꯏꯍꯨꯜꯗꯤ ꯐꯥꯎꯔꯕꯁꯨ, ꯁꯦꯡꯗꯣꯛꯀꯦ ꯍꯥꯏꯕꯒꯤ ꯋꯥꯈꯜꯗꯨꯗꯤ ꯑꯃꯝꯕ ꯀꯥꯗ ꯁꯣ ꯂꯣꯟꯁꯤꯜꯂꯒ ꯊꯝꯈꯤꯕꯒꯨꯝ ꯆꯦꯠꯅ ꯈꯥꯡꯖꯤꯟꯖꯈ꯭ꯔꯦ꯫ ꯃꯇꯥꯡꯗꯨꯗꯗꯤ ꯃꯥꯅ ꯁꯣꯏꯔꯕꯅꯤ, ꯑꯦꯡꯒꯜ ꯀꯌꯥꯗꯒꯤ ꯌꯦꯡꯂꯁꯨ ꯃꯥꯅ ꯏꯁꯣꯏ ꯁꯣꯏꯔꯦ꯫ ꯑꯗꯨꯕꯨ ꯃꯥ ꯁꯣꯏꯕ ꯌꯥꯗꯦ, ꯍꯤꯡꯗꯕ ꯌꯥꯗꯦ ꯈꯟꯅ ꯃꯥꯒꯤ ꯊꯣꯛꯄ ꯉꯝꯅꯕ ꯅꯝꯍꯥꯏꯗ ꯍꯥꯏꯔꯛꯏ, "ꯃꯃꯤꯠ ꯎꯗ꯭ꯔꯥ ꯈꯪꯗꯦ꯫" ꯑꯁꯤ ꯍꯥꯏꯔꯒ ꯅꯤꯡꯒꯥꯡ ꯐꯝꯊꯔꯛꯂꯒ ꯃꯈꯥꯗ ꯇꯥꯔꯤꯕ ꯏꯁꯤꯡꯗꯣ ꯃꯈꯨꯠꯇ ꯄꯥꯏꯔꯛꯄ ꯐꯤꯗꯨꯅ ꯅꯥꯟꯊꯣꯛꯅꯕ ꯍꯣꯠꯅꯔꯤ꯫ ꯃꯥꯅ ꯑꯆꯨꯝ ꯁꯛꯇꯨꯅ ꯍꯥꯏꯔꯛꯂꯤꯕ ꯋꯥꯍꯩꯗꯨꯗ ꯅꯤꯛꯁꯨ ꯋꯥ ꯐꯥꯎꯕ ꯉꯥꯡꯊꯣꯛꯐꯝ ꯈꯪꯗ꯭ꯔ ꯃꯥꯜꯂꯦ꯫ ꯀꯔꯤꯁꯨ ꯍꯥꯏꯔꯛꯇ꯭ꯔꯦ꯫ ꯃꯃꯤꯠ ꯑꯅꯤꯗꯨꯗꯤ ꯂꯥꯏꯖ ꯃꯉꯣꯟꯗ ꯇꯥꯅ ꯇꯥꯅ ꯆꯥꯗꯧꯒꯤ ꯌꯦꯡꯂꯤꯕꯅꯤ꯫ ꯂꯥꯏꯖ ꯃꯥꯗꯤ ꯈꯪꯂꯕꯁꯨ ꯈꯪꯁꯤꯟꯅꯈꯤꯗ꯭ꯔꯦ, ꯎꯔꯕꯁꯨ ꯎꯁꯤꯟꯅꯈꯤꯗ꯭ꯔꯦ꯫ ꯅꯤꯛꯁꯨ ꯑꯗꯨ ꯑꯣꯏꯔꯗꯤ ꯍꯥꯏꯕꯒꯤ ꯃꯑꯣꯡꯗ ꯂꯥꯏꯖꯅ ꯇꯩꯊꯣꯛꯂꯤꯕꯗꯣ ꯀꯔꯤꯁꯨ ꯅꯥꯆꯨꯡꯕ ꯇꯧꯗ ꯃꯋꯥ ꯂꯧꯗꯈꯩ ꯆꯕꯦꯠ ꯆꯕꯦꯠ ꯅꯦꯠꯁꯤꯜꯂꯒ ꯆꯨꯝꯗ꯭ꯔꯤꯡ ꯆꯪꯈ꯭ꯔꯦ꯫ ꯂꯥꯏꯖ ꯃꯥꯅ ꯊꯣꯛ ꯇꯩꯊꯣꯛꯂꯤꯕꯗꯨꯗ ꯅꯦꯠꯁꯤꯜꯂꯝꯂꯦ ꯍꯥꯏꯕꯒꯤ ꯃꯑꯣꯡꯗ ꯁꯥꯎꯅꯤꯡꯅ ꯇꯨꯡꯂꯣꯝꯗ ꯃꯃꯥꯏꯗꯣ ꯈꯔ ꯂꯩꯊꯣꯛꯂꯒ ꯂꯥꯎꯔꯒ ꯂꯩꯍꯧꯏ꯫ "ꯍꯦ, ꯕꯗꯃꯥꯁ! ꯉꯥꯛꯇꯪ ꯉꯥꯏꯕ ꯌꯥꯗ꯭ꯔꯥ ꯈꯪꯗꯦꯅꯦ!" ꯃꯔꯨꯝ ꯃꯔꯨꯝ ꯁꯣꯜꯂꯒ ꯂꯩꯍꯧꯔꯦ꯫ ꯅꯤꯛꯇꯤ ꯍꯟꯅ ꯐꯥꯎ ꯌꯦꯡꯂꯝꯕ ꯅꯠꯇꯦ꯫ "ꯍꯩ, ꯇꯥꯕ꯭ꯔꯣ?" ꯈꯣꯟꯖꯦꯜꯗꯨꯗ ꯂꯥꯏꯖ ꯃꯁꯥꯗꯨ ꯏꯈꯪ ꯈꯪꯉꯤ꯫ ꯈꯪꯕꯗ ꯅꯠꯇ ꯊꯛꯀꯠꯄ ꯑꯃꯁꯨ ꯌꯥꯎꯈ꯭ꯔꯦ꯫ ꯐꯝꯂꯝꯂꯤꯕꯗꯨꯒꯤ ꯐꯨꯛ ꯍꯧꯒꯠꯂꯒ ꯃꯃꯥꯏꯗꯨ ꯃꯁꯥ ꯄꯨꯝꯕ ꯑꯣꯟꯊꯣꯛꯇꯨꯅ ꯂꯦꯞꯄꯤ꯫ "ꯏꯃꯥ, ꯀꯩ ꯍꯥꯏꯒꯦ?" "ꯍꯣꯔꯦꯟ ꯁꯨꯁꯤ ꯏꯕꯥꯅꯤꯒꯤ ꯆꯥꯛ ꯍꯥꯞꯀꯅꯨ꯫" ꯃꯈꯥ ꯐꯥꯎ ꯇꯥꯅ ꯍꯪꯍꯟꯕ ꯅꯪꯗ꯭ꯔꯦ꯫ ꯂꯇꯥꯗꯨ ꯐꯠ ꯂꯩꯊꯣꯛꯂꯒ ꯒꯦꯠꯂꯣꯝꯗ ꯊꯣꯛꯈ꯭ꯔꯦ꯫ ꯇꯨꯡꯗ ꯃꯥꯡꯗ ꯁꯨꯁꯤꯁꯨ ꯍꯥꯊꯨ ꯍꯥꯊꯨ ꯆꯦꯟꯊꯣꯔꯛꯂꯒ ꯊꯣꯛꯈ꯭ꯔꯦ꯫ ꯑꯅꯤꯗꯨ ꯃꯐꯤꯁꯨ ꯅꯥꯟꯅ ꯁꯦꯠꯈꯤ, ꯊꯕꯛ ꯑꯃ ꯆꯠꯊꯣꯛꯄꯁꯨ ꯃꯥꯜꯂꯤ꯫ ꯂꯥꯏꯖꯗꯤ ꯏꯉꯛ ꯉꯛꯅ ꯊꯣꯛꯈ꯭ꯔꯤꯕ ꯑꯅꯤꯗꯨꯗ ꯌꯦꯡꯂꯒ ꯂꯩꯍꯧꯔꯤ꯫ ꯑꯗꯨꯕꯨ ꯀꯌꯥꯝ ꯀꯨꯏꯅꯗꯤ ꯂꯦꯞꯇꯨꯅ ꯌꯦꯡꯂꯨꯅꯤ? ꯒꯦꯠꯇꯒꯤ ꯂꯥꯟꯊꯣꯛꯈ꯭ꯔꯕꯗ ꯂꯥꯏꯖ ꯕꯀꯦꯠꯇꯨ ꯄꯥꯏꯔꯒ ꯌꯨꯝꯒꯤ ꯃꯈꯥ ꯊꯪꯕꯔꯣꯝꯗ ꯆꯪꯈ꯭ꯔꯦ꯫ ꯃꯇꯝ ꯃꯥꯁꯨ ꯂꯦꯞꯄ ꯂꯩꯇ ꯁꯨꯝ ꯆꯠꯈꯤꯕꯅ ꯁꯟꯙ꯭ꯌꯥ ꯃꯌꯥ ꯑꯣꯏꯁꯤꯜꯂꯛꯂꯦ꯫ ꯂꯥꯏꯖ ꯙꯨꯞ ꯊꯥꯎꯃꯩ ꯀꯠꯅꯕ ꯍꯥꯏꯗꯨꯅ ꯃꯆꯤꯟ ꯃꯌꯥ ꯁꯦꯡꯗꯣꯛꯂꯕ ꯃꯇꯨꯡ ꯀꯥꯗ ꯀꯥꯔꯛꯏ꯫ ꯉꯁꯥꯏꯗꯒꯤ ꯍꯧꯖꯤꯛꯇ ꯀꯥꯔꯛꯄꯅꯤ꯫ ꯑꯇꯩꯗꯒ ꯍꯟꯅ ꯌꯦꯡꯂꯨꯗꯦ꯫ ꯕꯥꯠꯔꯨꯝ ꯆꯪꯂꯨꯔꯒ ꯐꯤ ꯑꯁꯦꯡꯕꯗꯨ ꯍꯣꯡꯗꯣꯛꯂꯦ꯫ ꯃꯁꯝ ꯃꯅꯥ ꯆꯦꯠꯅ ꯄꯨꯟꯁꯤꯜꯂꯕ ꯇꯨꯡ ꯏꯜꯂꯤꯕ ꯐꯤꯗꯣ ꯈꯖꯤꯛ ꯆꯤꯡꯈꯠꯂꯒ ꯃꯀꯣꯛꯇꯨꯁꯨ ꯍꯥꯏꯐꯦꯠ ꯀꯨꯞꯂꯤ꯫ ꯊꯣꯛꯂꯝꯗꯥꯏ ꯊꯣꯡꯖꯤꯜ ꯀꯥꯟꯊꯣꯔꯛꯄ ꯃꯇꯥꯡꯗꯨꯗ ꯍꯥꯏꯐꯦꯠ ꯎꯔꯨꯔꯦ, ꯉꯁꯥꯏ ꯆꯠꯂꯨꯕꯒꯤ ꯐꯤ ꯐꯥꯎ ꯍꯣꯡꯗꯣꯛꯇ ꯁꯣꯐꯥꯗꯨꯗ ꯇꯨꯝꯂꯒ ꯂꯩꯔꯤꯕ ꯅꯤꯛꯇꯣ꯫ ꯃꯥꯁꯨ ꯍꯥꯏꯐꯦꯠꯇꯪꯅ ꯌꯦꯡꯂꯝꯕ, ꯀꯔꯤꯁꯨ ꯍꯥꯏꯔꯝꯗ ꯑꯃꯨꯛ ꯊꯣꯔꯛꯂꯦ꯫ ꯃꯈꯥ ꯌꯧꯔꯛꯄꯗ ꯂꯇꯥ ꯑꯃꯗꯤ ꯁꯨꯁꯤꯗꯣ ꯃꯈꯣꯏꯒꯤ ꯀꯥꯔꯣꯝ ꯆꯪꯈꯤꯕꯗꯣ ꯂꯥꯏꯖ ꯎꯍꯧꯏ꯫ ꯆꯥꯛꯀ ꯍꯥꯞꯄꯝꯒꯅꯨ ꯍꯥꯏꯔꯝꯕꯗꯨꯗ ꯃꯥꯗꯤ ꯃꯈꯣꯏꯅ ꯆꯠꯈ꯭ꯔꯤꯕꯗꯣ ꯆꯥꯛ ꯆꯥꯔꯛꯇꯧ ꯊꯦꯡꯂꯛꯇꯧꯕꯣꯏ ꯈꯜꯂꯨꯕꯅꯤ꯫ ꯑꯗꯨꯕꯨ ꯃꯥꯒꯤ ꯋꯥꯈꯜ ꯑꯣꯟꯅꯔꯝꯂꯦ꯫ ꯁꯨꯃꯥꯡꯗ ꯙꯨꯞ ꯀꯠꯂꯒ ꯂꯥꯏ ꯈꯨꯔꯨꯝꯂꯤꯕ ꯃꯇꯥꯡꯗꯨꯗ ꯒꯦꯠꯇꯨ ꯒꯣꯡ ꯂꯥꯎꯅ ꯊꯣꯝꯖꯤꯜꯂꯛꯈꯤꯕ ꯈꯣꯟꯖꯦꯜꯗꯨ ꯇꯥꯕꯗ ꯂꯥꯏ ꯈꯨꯔꯨꯝꯂꯤ ꯍꯥꯏꯕ ꯐꯥꯎ ꯀꯥꯎꯈꯤ꯫ ꯃꯃꯤꯠꯇꯨ ꯁꯠ ꯄꯥꯡꯂꯛꯂꯒ ꯌꯦꯡꯂꯨꯕꯅꯤ꯫ ꯇꯥꯟꯖꯥ ꯆꯥꯅ ꯍꯣꯔꯟꯁꯨ ꯈꯣꯡꯂꯛꯏ꯫ ꯂꯥꯏꯖꯁꯨ ꯅꯣꯡꯗ꯭ꯔꯦꯟꯅꯤ ꯍꯥꯏꯕ ꯈꯪꯂꯦ꯫ ꯂꯥꯏ ꯈꯨꯔꯨꯝꯕꯗꯨ ꯂꯣꯏꯁꯤꯟꯈ꯭ꯔꯦ꯫ ꯍꯧꯒꯠꯂꯒ ꯆꯦꯟꯆꯠ ꯆꯠꯂꯒ ꯒꯦꯠꯇꯨ ꯍꯥꯡꯅꯕ ꯍꯣꯠꯅꯔꯤ꯫ ꯃꯆꯤꯟꯗꯨꯁꯨ ꯃꯔꯨꯝ ꯃꯔꯨꯝ ꯁꯣꯜꯂꯤ꯫ "ꯑꯩꯁꯤꯅ ꯄꯥꯈꯪꯗ ꯈꯪꯉꯦ꯫ ꯃꯣꯏ ꯃꯌꯨꯝꯁꯤꯗ ꯂꯩꯕꯗꯒꯤ ꯍꯥꯔꯠ ꯑꯦꯇꯦꯛ ꯇꯧꯔꯒ ꯁꯤꯗꯧ ꯃꯥꯟꯁꯤꯜꯂꯛꯑꯦ" ꯍꯥꯏꯅ ꯍꯥꯏꯅ ꯒꯦꯠꯇꯨ ꯍꯥꯡꯂꯦ꯫ ꯑꯃꯨꯛ ꯒꯦꯠꯇꯨ ꯂꯣꯟꯁꯤꯜꯂꯒ ꯆꯪꯉꯛꯄꯗ ꯅꯣꯡꯗ꯭ꯔꯦꯟꯅ ꯒꯥꯔꯤꯗꯣ ꯒꯔꯥꯖꯇ ꯊꯧꯖꯤꯜꯂꯨꯔꯒ ꯊꯣꯔꯛꯄꯒ ꯃꯄꯥ ꯆꯥꯅꯈ꯭ꯔꯦ꯫ ꯂꯥꯏꯖꯁꯨ ꯈꯣꯡꯊꯥꯡ ꯈꯔ ꯇꯞꯊꯩ, ꯅꯣꯡꯗ꯭ꯔꯦꯟ ꯍꯥꯟꯅ ꯆꯪꯈꯤꯅꯕ ꯍꯥꯏꯅ꯫ ꯆꯠꯅ ꯆꯠꯅ ꯁ꯭ꯇꯦꯌꯔ ꯀꯥꯔꯝꯗꯥꯏꯗꯣ ꯅꯣꯡꯗ꯭ꯔꯦꯟ ꯃꯁꯥꯗꯣ ꯕꯦꯂꯦꯟꯁ ꯄꯨꯕ ꯉꯝꯗ꯭ꯔꯕꯒꯨꯝ ꯅꯥꯀꯜꯗ ꯂꯣꯡꯅ ꯍꯥꯏꯊꯈ꯭ꯔꯦ꯫ ꯃꯇꯧꯗꯣ ꯎꯕꯗ ꯂꯥꯏꯖ ꯇꯍꯥ ꯇꯍꯥ ꯆꯦꯟꯁꯤꯜꯂꯛꯂꯒ ꯅꯥꯀꯜ ꯋꯥꯏꯔꯞ ꯂꯦꯞꯂꯤ꯫ "ꯏꯇꯩ!" ꯁ꯭ꯇꯦꯌꯔꯗ ꯂꯣꯡꯂꯁꯨ ꯂꯣꯡꯅ ꯅꯣꯡꯗ꯭ꯔꯦꯟ ꯀꯅꯥꯁꯨ ꯀꯧꯒꯅꯨ ꯍꯥꯏꯕꯒꯤ ꯃꯑꯣꯡꯗ ꯃꯈꯨꯠ ꯇꯤꯡꯊꯣꯛꯂꯒ ꯈꯜꯂꯛꯏ꯫ ꯍꯧꯖꯤꯛꯇ ꯂꯥꯏꯖ ꯒ꯭ꯌꯥꯟ ꯂꯥꯛꯂꯦ꯫ ꯃꯈꯣꯜ ꯍꯧꯅ ꯊꯣꯝꯖꯤꯟꯈꯤꯕꯒꯤ ꯃꯔꯝ ꯉꯁꯥꯏ ꯃꯈꯩꯗꯤ ꯁꯣꯏꯕꯒꯤ ꯑꯣꯏꯔꯝꯒꯅꯤ ꯈꯜꯂꯨꯕꯅꯤ꯫ ꯑꯗꯨꯕꯨ ꯅꯣꯡꯗ꯭ꯔꯦꯟꯒꯤ ꯑꯣꯏꯔꯝꯂꯤꯕ ꯐꯤꯕꯝꯗꯨꯗ ꯋꯥꯈꯜ ꯇꯥꯔꯦ, ꯌꯨ ꯈꯔ ꯉꯥꯎꯔꯦ ꯍꯥꯏꯕ꯫ ꯂꯥꯏꯖꯗꯣ ꯇꯧꯐꯝ ꯑꯃ ꯈꯪꯗ꯭ꯔꯦ꯫ ꯍꯧꯒꯠꯂꯨꯕꯁꯨ ꯐꯔꯛ ꯑꯃ ꯇꯥꯒꯨꯝ ꯇꯧ꯫ ꯁꯨꯁꯤ ꯀꯧꯔꯨꯕꯁꯨ ꯈꯨꯝꯕꯤꯔꯛꯂꯣꯏ ꯈꯪꯉꯤ꯫ ꯀꯅꯥꯗ ꯇꯥꯏ? ꯆꯤꯡꯂꯦꯝꯕꯗ ꯇꯥꯏ꯫ ꯏꯃꯨꯡꯂꯣꯝꯗ ꯈꯔ ꯆꯪꯁꯤꯜꯂꯛꯂꯒ ꯆꯤꯡꯂꯦꯝꯕꯕꯨ ꯇꯥꯅꯕ ꯀꯧꯏ꯫ ꯆꯤꯡꯂꯦꯝꯕꯁꯨ ꯇꯥꯔꯗꯨꯅ ꯊꯣꯛꯂꯛꯂꯦ꯫ ꯀꯔꯤꯁꯨ ꯈꯪꯖꯕ ꯅꯠꯇꯦ, ꯇꯍꯥ ꯇꯍꯥꯕꯒꯤ ꯃꯃꯤꯁꯨ ꯎꯗꯦ꯫ ꯑꯗꯨꯕꯨ ꯊꯣꯡꯖꯤꯜ ꯍꯦꯛ ꯀꯥꯟꯊꯣꯔꯛꯄꯒꯗꯤ ꯎꯔꯦ, ꯃꯌꯥꯝꯕꯅ ꯃꯥꯡꯒꯣꯜ ꯁ꯭ꯇꯦꯌꯔꯗꯨꯗ ꯇꯨꯔꯣꯏ ꯉꯥꯔꯣꯏ ꯐꯝꯕꯣꯏ ꯍꯤꯞꯄꯣꯏ ꯇꯧꯔꯤꯕꯗꯣ꯫ ꯄ꯭ꯔꯞ ꯄ꯭ꯔꯞ ꯆꯪꯁꯤꯜꯂꯛꯂꯒ ꯍꯧꯒꯠꯅꯕ ꯍꯣꯠꯅꯩ꯫ ꯃꯆꯤꯟꯗꯨꯁꯨ ꯇꯞꯅ ꯁꯣꯜꯂꯤ꯫ "ꯇꯥꯆꯧ, ꯀꯩꯒꯤ ꯁꯨꯃꯥꯏ ꯇꯧꯔꯤꯅꯣ?" ꯒꯥꯔꯤ ꯊꯧꯕꯗ ꯐꯠꯇ ꯅꯨꯡꯗ ꯊꯣꯛꯑꯗꯤ ꯀꯃꯥꯏ ꯇꯧꯅꯤ?" ꯅꯣꯡꯗ꯭ꯔꯦꯟ ꯈꯣꯟꯖꯦꯜ ꯏꯐꯥꯏ ꯐꯥꯏꯔꯒ ꯇꯞꯂꯞꯅ ꯍꯥꯏꯔꯛꯏ, "ꯌꯥꯔꯦꯗ, ꯁꯨꯝ ꯐꯝꯒꯦ꯫ ꯃꯅꯨꯡ ꯆꯪꯅꯤꯡꯗ꯭ꯔꯦ꯫" ꯑꯁꯤ ꯍꯥꯏꯔꯒ ꯆꯤꯡꯂꯦꯝꯕꯅ ꯐꯥꯔꯤꯗꯣ ꯊꯣꯛꯍꯟꯗꯨꯅ ꯃꯈꯥꯗ ꯑꯃꯨꯛ ꯐꯝꯊꯈ꯭ꯔꯦ꯫ ꯆꯤꯡꯂꯦꯝꯕ ꯀꯩꯁꯨ ꯍꯥꯏꯔꯨꯗ꯭ꯔꯦ꯫ ꯃꯌꯥꯝꯕꯕꯨ ꯁꯦꯟꯅꯕ ꯑꯣꯏꯅ ꯃꯥꯁꯨ ꯃꯊꯛ ꯋꯥꯏꯔꯞ ꯐꯝꯂꯒ ꯂꯩ꯫ ꯃꯇꯥꯡꯗꯨꯗ ꯂꯥꯏꯖ ꯃꯊꯧ ꯀꯔꯤꯁꯨ ꯂꯩꯇ꯭ꯔꯦ꯫ ꯑꯗꯨꯅ ꯃꯥ ꯏꯃꯨꯡ ꯆꯪꯉꯛꯂꯒ ꯆꯥꯛꯇꯣ ꯊꯥꯡꯒꯠꯂꯝꯂꯕ ꯃꯇꯨꯡ ꯀꯥꯗ ꯑꯃꯨꯛ ꯆꯪꯉꯛꯂꯦ꯫ ꯍꯟꯗꯛ ꯆꯪꯉꯛꯄꯗꯗꯤ ꯅꯤꯛꯁꯨ ꯍꯧꯒꯠꯂꯒ ꯂꯩꯔꯝꯂꯦ꯫ ꯃꯃꯥꯏꯗꯨ ꯇꯩꯊꯣꯛ ꯇꯩꯊꯣꯛꯅ ꯕꯥꯠꯔꯨꯝꯗꯒꯤ ꯊꯣꯔꯛꯂꯤ꯫ ꯍꯟꯅ ꯌꯦꯡꯂꯛꯇ꯭ꯔꯁꯨ ꯁꯅꯤꯜ ꯑꯃ ꯐꯪꯕꯗ ꯂꯥꯏꯖꯅꯤ ꯈꯪꯂꯗꯨꯅ ꯍꯪꯂꯛꯏ, "ꯀꯩꯅꯣ ꯃꯈꯥꯗ ꯀꯣꯏꯂꯥꯎ ꯀꯣꯏꯂꯥꯎ ꯂꯥꯎꯈ꯭ꯔꯤꯗꯨꯕꯣ?" ꯂꯥꯏꯖ ꯀꯣꯏꯊꯣꯛꯄ ꯇꯧꯗ ꯑꯁꯝꯕ ꯋꯥꯍꯩꯗ ꯄꯥꯎꯈꯨꯝ ꯄꯤꯔꯛꯏ, "ꯏꯇꯩ ꯌꯨ ꯉꯥꯎꯕꯒꯤ꯫" "ꯀꯔꯤꯒꯤ ꯉꯥꯎꯔꯤꯅꯦꯒꯦ?" "ꯅꯪꯗꯧꯅ ꯖꯨꯁꯇ ꯉꯥꯎꯕ ꯇꯜꯂꯦ꯫" ꯅꯤꯛꯁꯨ ꯍꯟꯗꯦ, ꯐꯥꯒꯤ ꯑꯣꯏ ꯀꯩ ꯑꯣꯏ ꯈꯨꯝꯂꯛꯏ, "ꯅꯪꯁꯨ ꯖꯨꯁꯇ ꯉꯥꯎꯅꯤꯡꯉꯤꯔꯕ?" "ꯑꯁ, ꯇꯥꯅꯤꯡꯗꯦꯀꯣ!" ꯑꯁꯤ ꯍꯥꯏꯔꯝꯂꯒ ꯂꯥꯏꯖ ꯐꯤ ꯐꯅꯦꯛ ꯑꯇꯣꯞꯄ ꯑꯃ ꯄꯥꯏꯔꯒ ꯂꯥꯏꯒꯤ ꯁꯦꯠꯂꯨꯔꯤꯕꯗꯣ ꯍꯣꯡꯗꯣꯛꯅꯕ ꯇꯧꯔꯤ꯫ "ꯂꯣꯏꯔꯗꯤ ꯊꯣꯛꯈ꯭ꯔꯣ꯫" ꯃꯥꯅ ꯍꯦꯟꯅ ꯆꯥꯎꯁꯤꯜꯂꯒ ꯅꯤꯛꯄꯨ ꯇꯥꯜꯂꯤ꯫ ꯅꯤꯛ ꯀꯩꯁꯨ ꯊꯣꯏꯗꯣꯛꯄ ꯍꯥꯏꯔꯨꯗ꯭ꯔꯦ꯫ ꯇꯥꯋꯦꯜꯗꯣ ꯃꯔꯦꯡ ꯄꯥꯟꯗ ꯌꯥꯟꯁꯤꯜꯂꯒ ꯊꯣꯛꯈ꯭ꯔꯦ꯫ ꯁ꯭ꯇꯦꯌꯔ ꯀꯨꯝꯂꯛꯄꯗ ꯎꯔꯛꯏ, ꯁꯨꯁꯤꯗꯣ ꯀꯞꯄꯒꯨꯝ ꯂꯇꯥꯅ ꯊꯦꯝꯕꯒꯤ ꯃꯑꯣꯡꯗ ꯇꯧꯔꯤꯕꯗꯣ꯫ ꯑꯗꯨꯕꯨ ꯃꯥ ꯃꯗꯨꯅ ꯄꯨꯛꯅꯤꯡ ꯆꯪꯂꯨꯗ꯭ꯔꯦ꯫ ꯃꯈꯣꯏ ꯑꯅꯤꯕꯨ ꯎꯔꯕꯁꯨ ꯎꯁꯤꯟꯅꯗꯕ, ꯍꯟꯅ ꯐꯥꯎ ꯑꯣꯟꯁꯤꯜꯂꯝꯗ ꯃꯄꯥꯟꯂꯣꯝꯗ ꯊꯣꯔꯛꯄꯅꯤ꯫ ꯆꯤꯡꯂꯦꯝꯕ ꯑꯃꯗꯤ ꯅꯣꯡꯗ꯭ꯔꯦꯟ ꯐꯝꯂꯤꯕꯗꯨꯒꯤ ꯍꯦꯛ ꯅꯥꯀꯜꯗ ꯃꯥꯁꯨ ꯐꯝꯊꯩ꯫ ꯃꯥꯅ ꯐꯝꯊꯔꯛꯄꯗꯨꯗ ꯅꯣꯡꯗ꯭ꯔꯦꯟ ꯍꯥꯏꯔꯛꯏ, "ꯌꯥꯏꯃ, ꯒꯥꯔꯤꯁꯤ ꯌꯦꯡꯉꯨꯆꯣ꯫" ꯅꯤꯛꯇꯨ ꯒꯔꯥꯖ ꯈꯥꯝꯂꯤꯕ ꯑꯗꯣꯝꯗ ꯂꯥꯛꯂꯒ ꯒꯥꯔꯤ ꯌꯦꯡꯉꯤ꯫ ꯃꯌꯥꯝꯕ ꯅꯣꯡꯗ꯭ꯔꯦꯟꯗ ꯑꯃꯨꯛ ꯌꯦꯡ ꯇꯧꯔꯒ ꯈꯨꯝꯃꯛꯂꯝꯃꯤ, "ꯒꯥꯔꯤ ꯀꯩꯗꯧꯔꯒꯦ?" "ꯉꯁꯥꯏ ꯒꯦꯠꯇ ꯊꯣꯝꯖꯤꯟꯈ꯭ꯔꯕꯅꯤ꯫" ꯆꯤꯡꯂꯦꯝꯕ ꯑꯣꯏꯅ ꯈꯨꯝꯂꯛꯄꯅꯤ꯫ ꯑꯗꯨꯕꯨ ꯅꯤꯛ ꯒꯥꯔꯤ ꯀꯥꯏꯕꯗꯤ ꯃꯊꯥ ꯃꯉꯣꯟꯗ ꯆꯪꯗꯦ꯫ ꯑꯃꯨꯛ ꯁꯦꯝꯂꯁꯨ ꯌꯥꯏ ꯍꯥꯏꯕꯒꯤ ꯃꯑꯣꯡꯗ ꯈꯨꯝꯂꯛꯏ꯫ "ꯀꯣꯟꯅ ꯌꯦꯡꯉꯒꯦ꯫ ꯇꯥꯆꯧ, ꯏꯃꯨꯡꯗ ꯑꯣꯏꯅ ꯄꯣꯊꯥꯅꯕ ꯆꯪꯅꯕ ꯇꯧꯔꯁꯤ꯫" "ꯆꯪꯉꯔꯣꯏ꯫ ꯑꯩ ꯉꯁꯤꯗꯤꯅꯦ ꯏꯃꯨꯡ ꯆꯪꯉꯔꯣꯏ꯫ ꯁ꯭ꯋꯥꯏꯗ ꯃꯄꯥꯁꯤꯗ ꯑꯗꯨꯝ ꯄꯣꯊꯥꯔꯒꯦ꯫" ꯑꯁꯤ ꯍꯥꯏꯔꯒ ꯅꯣꯡꯗ꯭ꯔꯦꯟ ꯃꯥꯡꯒꯣꯜꯒꯤ ꯁ꯭ꯇꯦꯌꯔꯗꯨꯗ ꯍꯤꯞꯊꯈ꯭ꯔꯦ꯫ "ꯏꯇꯩꯃꯔ ꯏꯃꯥꯔ ꯑꯃ ꯀꯧꯔꯨꯔꯣ ꯌꯥꯝꯕꯣ꯫" ꯆꯤꯡꯂꯦꯝꯕ ꯃꯌꯥꯝꯕ ꯅꯤꯛꯇ ꯑꯣꯟꯁꯤꯜꯂꯒ ꯍꯥꯏꯔꯛꯄꯅꯤ꯫ "ꯂꯥꯟ ꯑꯃꯨꯛ ꯃꯀꯣꯛꯇꯩ ꯍꯧꯍꯜꯂꯁꯤꯔꯣ ꯆꯤꯡꯂꯦꯝꯕ?" "ꯍꯣꯏ, ꯑꯗꯨꯕꯨꯗꯤ ꯌꯥꯝ ꯆꯨꯝꯕ꯫ ꯑꯗ ꯌꯥꯔꯦ, ꯌꯥꯔꯦ꯫ ꯑꯗꯥ ꯑꯗꯨꯒ ꯇꯧꯔꯅꯨ꯫ ꯀꯅꯥꯝ ꯀꯧꯔꯅꯨ꯫ ꯇꯥꯆꯧꯅ ꯑꯄꯥꯝꯕ ꯑꯗꯨꯝ ꯇꯧꯁꯅꯨ꯫ ꯑꯩꯅ ꯌꯥꯔꯤ꯫ ꯃꯅꯨꯡ ꯆꯪꯒꯦꯁꯨ ꯆꯪꯁꯅꯨ꯫ ꯁꯤꯗ ꯂꯩꯒꯦ ꯍꯥꯏꯔꯒꯅ ꯑꯩꯅ ꯁꯪꯒꯅꯤ꯫" ꯋꯥꯗꯨ ꯍꯥꯏꯕꯨ ꯑꯗ ꯂꯣꯏꯁꯤꯟꯈ꯭ꯔꯦ, ꯇꯨꯕꯠ ꯁꯝꯈ꯭ꯔꯦ꯫ ꯆꯤꯡꯂꯦꯝꯕ ꯃꯥꯁꯨ ꯑꯗꯨ ꯑꯗꯥ ꯍꯥꯏꯅ ꯈꯨꯝꯂꯨꯕ ꯇꯧꯗ꯭ꯔꯦ꯫ ꯃꯥꯁꯨ ꯑꯗꯨꯝ ꯇꯨꯃꯤꯟ ꯐꯝꯂꯒ ꯂꯩ꯫ ꯉꯥꯏꯍꯥꯛ ꯁꯨꯝ ꯐꯝꯂꯝꯕꯗꯒꯤ ꯆꯤꯡꯂꯦꯝꯕ ꯋꯥ ꯇꯞꯅ ꯉꯥꯡꯕ ꯍꯧꯔꯛꯂꯦ꯫ "ꯏꯆꯦꯁꯦ ꯃꯇꯣꯝ ꯂꯥꯛꯏꯔꯣ?" ꯑꯣꯏꯔꯤꯕ ꯀꯟꯗꯤꯁꯟꯗꯨꯒ ꯏꯆꯥꯟ ꯆꯥꯟꯅꯗꯕ ꯍꯪꯂꯛꯂꯤꯕ ꯆꯤꯡꯂꯦꯝꯕꯒꯤ ꯋꯥꯍꯪꯗꯨꯗ ꯅꯤꯛ ꯑꯣꯟꯁꯤꯜꯂꯛꯏ꯫ ꯑꯗꯨꯕꯨ ꯆꯤꯡꯂꯦꯝꯕꯒꯤ ꯈꯪꯅꯤꯡꯅ ꯍꯪꯕ ꯃꯥꯟꯕ ꯃꯑꯣꯡꯗꯨꯗ ꯏꯆꯝ ꯆꯝꯅ ꯃꯥꯁꯨ ꯑꯗꯨꯝ ꯄꯥꯎꯈꯨꯝ ꯄꯤꯔꯛꯏ꯫ "ꯀꯩꯅꯣ ꯃꯇꯣꯝ ꯂꯥꯛꯏꯔꯗꯤ? ꯍꯥꯏꯗꯤ ꯌꯨꯝꯁꯤꯗ ꯂꯥꯛꯈꯤꯕꯗꯣ?" "ꯍꯣꯏ, ꯂꯥꯛꯏ ꯑꯣꯏꯔꯝꯅꯤ꯫" "ꯍꯥꯟꯅ ꯈꯪꯅꯗꯕ꯭ꯔꯣ?" "ꯈꯪꯅꯗꯦ꯫" "ꯍꯥꯟꯅꯗꯤ ꯎꯅꯈꯤꯕ ꯂꯩꯕ꯭ꯔꯣ?" ꯆꯤꯡꯂꯦꯝꯕꯅ ꯁꯨꯝ ꯀꯣꯊꯔ ꯍꯪꯂꯛꯄꯗꯨꯗ ꯅꯤꯛ ꯃꯥꯒꯤ ꯊꯧꯔꯕ ꯃꯃꯤꯠ ꯑꯅꯤꯗꯨꯅ ꯃꯨꯟꯅ ꯌꯦꯡꯂꯛꯏ꯫ "ꯀꯩꯅꯣ ꯅꯪꯅ ꯇꯛꯈꯠꯂ ꯍꯪꯉꯛꯏꯗꯨꯅ?" "ꯀꯩꯁꯨ ꯇꯧꯗꯦꯗ, ꯏꯆꯦꯒ ꯌꯥꯝꯕꯨꯡꯒꯁꯦ ꯍꯥꯟꯅ ꯈꯪꯅꯔꯛꯄ ꯃꯥꯟꯕ, ꯑꯗꯨ ꯁꯨꯝ ꯈꯪꯅꯤꯡ ꯇꯧꯅꯤ꯫" "ꯀꯩꯗ ꯃꯥꯜꯂꯤꯅꯣ?" ꯈꯪꯍꯪ ꯍꯪꯖꯤꯜꯂꯛꯄꯗꯨꯗ ꯆꯤꯡꯂꯦꯝꯕ ꯉꯥꯏꯍꯥꯛꯇꯤ ꯈꯨꯝꯐꯝ ꯈꯪꯗ ꯂꯩ꯫ ꯇꯥꯟꯖꯥ ꯆꯥꯔꯨꯕꯅꯤ ꯍꯥꯏꯒꯗ꯭ꯔꯥ, ꯂꯥꯏꯅ ꯆꯥꯟꯕꯒꯤ ꯃꯗꯥꯎ ꯌꯥꯏ ꯍꯥꯏꯒꯗꯧꯔꯤꯕ꯭ꯔꯥ? ꯃꯇꯥꯡꯗꯨꯗ ꯂꯥꯏꯖꯗꯣ ꯃꯈꯣꯏ ꯑꯅꯤꯒꯤ ꯃꯅꯥꯛ ꯆꯪꯁꯤꯜꯂꯛꯂꯒ ꯅꯤꯛꯀꯤ ꯐꯣꯟꯗꯨ ꯄꯤꯔꯛꯏ꯫ ꯄꯤꯅ ꯄꯤꯅ ꯑꯁꯤꯃꯁꯨ ꯍꯥꯏꯔꯛꯏ꯫ ꯐꯣꯟ ꯂꯥꯛꯄ ꯃꯥꯜꯂꯦꯅ ꯌꯦꯡꯂꯨꯕꯗ ꯇꯠꯈꯤꯕꯅ ꯍꯥꯟꯈ꯭ꯔꯦ꯫ ꯅꯤꯛꯁꯨ ꯐꯣꯟꯗꯨ ꯂꯧꯔꯒ ꯌꯦꯡꯂꯤ꯫ ꯂꯨꯁꯤꯒꯤ ꯑꯣꯏꯔꯝꯕꯗꯨꯗ ꯍꯧꯒꯠꯂꯒ ꯃꯈꯣꯏ ꯑꯅꯤ ꯃꯅꯥꯛꯇꯒꯤ ꯈꯔ ꯂꯥꯞꯊꯣꯛꯂꯒ ꯂꯩꯈ꯭ꯔꯦ꯫ ꯃꯃꯥꯡꯗ ꯐꯤꯔꯦꯞꯄ ꯃꯥꯅ ꯆꯤꯡꯂꯦꯝꯕ ꯃꯉꯣꯟꯗ ꯑꯆꯨꯝꯕ ꯋꯥꯍꯩ ꯈꯔ ꯀꯥꯡꯊꯣꯛꯂꯝꯕꯗꯣ ꯑꯃꯨꯛ ꯅꯧꯍꯧꯅꯅ ꯅꯤꯡꯁꯤꯡꯂꯛꯇꯨꯅ ꯆꯤꯡꯂꯦꯝꯕꯗꯣ ꯂꯥꯏꯖꯗ ꯑꯃꯨꯛ ꯃꯨꯟꯅ ꯌꯦꯡꯂꯒ ꯂꯩꯈ꯭ꯔꯦ꯫ ꯍꯧꯖꯤꯛꯇ ꯃꯤꯠꯃꯥꯃꯛꯇꯗ ꯐꯣꯟꯒ ꯄꯤꯅꯔꯛꯄꯗꯨꯅ ꯑꯃꯨꯛꯀ ꯍꯦꯟꯅ ꯆꯤꯡꯅꯍꯟꯈ꯭ꯔꯦ꯫ ꯂꯥꯏꯖ ꯆꯤꯡꯂꯦꯝꯕꯗ ꯑꯣꯟꯁꯤꯜꯂꯛꯄꯅꯤ, ꯑꯗꯨꯕꯨ ꯆꯤꯡꯂꯦꯝꯕ ꯃꯥꯅ ꯃꯉꯣꯟꯗ ꯃꯃꯤꯠ ꯐꯥꯎ ꯀꯨꯞꯇꯅ ꯌꯦꯡꯂꯝꯕꯗꯨꯗ ꯃꯥꯁꯨ ꯍꯧꯖꯤꯛꯇꯤ ꯈꯔ ꯉꯛꯄ ꯄꯣꯛꯂꯦ꯫ "ꯆꯤꯡꯂꯦꯝꯕ, ꯆꯥꯛꯇꯤ ꯀꯗꯥꯏ ꯆꯥꯅꯤ?" ꯆꯤꯡꯂꯦꯝꯕꯗꯣ ꯃꯤꯠꯐꯝ ꯐꯠ ꯍꯣꯡꯈ꯭ꯔꯦ꯫ ꯃꯔꯥꯜ ꯂꯩꯔꯕ ꯃꯤꯁꯛ ꯑꯃꯒꯨꯝ ꯃꯔꯩꯗꯨꯁꯨ ꯇꯠꯈ꯭ꯔꯦ ꯄꯥꯎꯈꯨꯝ ꯄꯤꯅꯕ ꯍꯣꯠꯅꯕꯗ꯫ "ꯈꯪꯗꯦ ꯏꯆꯦ꯫ ꯑꯩ ꯌꯥꯝꯕꯨꯡꯗ ꯍꯪꯂꯒ ꯍꯥꯏꯔꯛꯀꯦ꯫" ꯂꯥꯏꯖ ꯍꯣꯏ ꯇꯃꯛ ꯍꯥꯏꯔꯝꯂꯒ ꯆꯪꯈ꯭ꯔꯦ꯫ ꯅꯨꯃꯤꯗꯥꯡꯒꯤ ꯆꯥꯛꯇꯣ ꯂꯇꯥ ꯑꯃꯗꯤ ꯁꯨꯁꯤ ꯉꯁꯥꯏ ꯍꯥꯏꯔꯝꯕꯒꯤ ꯋꯥ ꯉꯥꯛꯂꯤꯕ꯭ꯔꯥ, ꯇꯁꯦꯡꯅꯃꯛ ꯆꯥꯛ ꯆꯥꯕ ꯆꯪꯂꯛꯂꯝꯗꯦ꯫ ꯑꯇꯩꯁꯨ ꯀꯩꯁꯨ ꯊꯣꯏꯗꯣꯛꯄ ꯍꯥꯏꯅꯗꯦ꯫ ꯃꯥꯒꯤ ꯃꯥꯒꯤ ꯊꯣꯛꯄꯅꯤ ꯈꯟꯅꯈ꯭ꯔꯦ꯫ ꯆꯥꯅꯤꯡꯉꯒ ꯆꯥꯁꯅꯨ, ꯆꯥꯅꯤꯡꯗ꯭ꯔ ꯇꯣꯛꯁꯅꯨ ꯍꯥꯏꯕꯒꯤ ꯋꯥꯈꯜꯗ ꯂꯩꯅꯈꯤꯕꯒꯨꯝ ꯇꯧꯔꯤ꯫ ꯑꯍꯤꯡ ꯊꯦꯡꯖꯤꯜꯂꯛꯄꯗꯨꯗ ꯅꯣꯡꯗ꯭ꯔꯦꯟꯁꯨ ꯅꯣꯔꯃꯦꯜꯗ ꯑꯃꯨꯛ ꯇꯞꯅ ꯇꯞꯅ ꯍꯟꯖꯤꯜꯂꯛꯂꯦ꯫ ꯀꯥ ꯍꯦꯟꯅ ꯉꯥꯎꯔꯨꯕꯒꯤ ꯋꯥꯁꯨ ꯅꯠꯇꯦ, ꯊꯛꯇꯣꯛꯇꯅ ꯊꯛꯂꯛꯄꯗꯨꯗ ꯈꯔ ꯈꯖꯤꯛ ꯍꯦꯟꯖꯤꯟꯈꯤꯕꯅꯅꯤ꯫ ꯑꯗꯨ ꯋꯥꯈꯜ ꯇꯥꯗꯕ ꯃꯤꯁꯨ ꯅꯠꯇꯕꯅ ꯉꯥꯎꯔꯦ ꯍꯥꯏꯗꯨꯅ ꯃꯤꯉꯣꯟꯗ ꯀꯥꯔꯜ ꯇꯥꯔꯨꯕꯒꯤ ꯋꯥꯐꯝꯁꯨ ꯂꯩꯇꯦ꯫ ꯅꯨꯄꯥꯅꯤ ꯈꯟꯅ ꯑꯗꯨ ꯈꯔ ꯊꯛꯆꯔꯤꯕ ꯍꯥꯏꯗꯨꯅꯤ꯫ ꯇꯨꯝꯊꯔꯨꯕꯗꯒꯤ ꯍꯧꯒꯠꯂꯛꯄꯅꯤ꯫ ꯁ꯭ꯇꯦꯌꯔꯗꯨꯗ ꯐꯝꯅ ꯐꯝꯅ ꯍꯥꯏꯐꯦꯠ ꯃꯃꯥꯏꯗꯣ ꯈꯖꯤꯛ ꯂꯩꯊꯣꯛꯂꯒ ꯌꯦꯡꯂꯛꯄꯗ ꯅꯤꯛꯇꯣ ꯃꯥꯡꯒꯣꯜꯒꯤ ꯋꯥꯜꯗꯨꯗ ꯉꯥꯔꯒ ꯇꯨꯝꯗꯨꯅ ꯂꯩꯔꯝꯃꯤ꯫ ꯃꯥꯁꯨ ꯇꯞꯅ ꯍꯧꯒꯠꯂꯤ꯫ ꯇꯨꯝꯂꯨꯕꯒ ꯕꯜꯕꯀꯤ ꯃꯉꯥꯜꯗꯨꯗ ꯃꯃꯤꯠ ꯊꯛꯀꯠꯂꯗꯨꯅ ꯄꯥꯡꯕ ꯉꯝꯕꯣꯏ ꯉꯝꯗꯕꯣꯏ ꯎꯏꯔꯨꯝ ꯎꯏꯔꯨꯝꯁꯨ ꯇꯧ꯫ ꯃꯣꯟ ꯈꯥꯡꯂꯝꯕ ꯇꯥꯋꯦꯜꯗꯣ ꯄꯥꯏꯈꯠꯂꯒ ꯅꯤꯛꯀꯤ ꯃꯅꯥꯛ ꯆꯪꯁꯤꯜꯂꯒ ꯁꯥꯒꯟꯗꯨꯗ ꯃꯈꯨꯠꯅ ꯈꯖꯤꯛ ꯅꯣꯝꯂꯒ ꯀꯧꯏ, "ꯌꯥꯏꯃ!" ꯑꯃꯨꯛꯀꯤ ꯈꯣꯟꯖꯦꯜ ꯇꯥꯕꯅ ꯅꯤꯛ ꯃꯃꯤꯠ ꯐꯠ ꯄꯥꯡꯂꯛꯏ꯫ ꯍꯥꯏꯐꯦꯠ ꯎꯏꯔꯨꯕꯅꯤ ꯃꯥꯁꯨ꯫ ꯍꯧꯒꯠꯂꯒ ꯂꯦꯞꯂꯒ ꯂꯩ꯫ "ꯆꯪꯂꯒꯦ ꯍꯥꯏꯔꯣ, ꯇꯥꯆꯧ?" "ꯅꯪꯁꯨ ꯆꯪꯈ꯭ꯔꯣ꯫" ꯅꯤꯛ ꯃꯈꯥ ꯇꯥꯔꯨꯗ꯭ꯔꯦ꯫ ꯇꯨꯝꯕꯣꯏ ꯀꯩꯕꯣꯏ ꯇꯧꯔꯒ ꯂꯩꯕꯗꯨꯅ ꯃꯉꯛ ꯑꯃꯨꯛ ꯑꯅꯤꯔꯛ ꯂꯩꯊꯣꯛ ꯂꯩꯁꯤꯟ ꯁꯥꯟꯅꯗꯨꯅ ꯃꯅꯨꯡ ꯆꯪꯈ꯭ꯔꯦ꯫ ꯃꯥꯏꯔꯨꯝ ꯆꯪꯉꯛꯂꯒ ꯍꯥꯟꯅꯒꯨꯝ ꯁꯣꯐꯥꯗꯨꯗ ꯍꯤꯞꯊꯩ꯫ ꯅꯨꯡꯊꯤꯜ ꯊꯕꯛ ꯍꯜꯂꯛꯄꯒ ꯉꯥꯏꯍꯥꯛ ꯇꯨꯝꯂꯨꯕꯒ ꯍꯧꯖꯤꯛ ꯉꯥꯏꯍꯥꯛ ꯑꯃꯨꯛ ꯎꯏꯔꯕꯗ ꯇꯁꯦꯡꯅ ꯇꯨꯝꯊꯕ ꯌꯥꯗ꯭ꯔꯦ꯫ ꯑꯗꯨꯕꯨ ꯇꯨꯝꯕ ꯊꯦꯝꯂꯤꯕ ꯍꯥꯏꯗꯨꯔꯥ, ꯃꯃꯤꯠꯇꯨꯗꯤ ꯑꯁꯨꯝ ꯎꯏꯁꯤꯜꯂꯒ ꯂꯩ꯫ ꯑꯣꯏꯒꯤ ꯈꯨꯠꯇꯨꯁꯨ ꯃꯀꯣꯛꯇꯨꯗ ꯊꯝꯂꯦ꯫ ꯉꯥꯏꯍꯥꯛ ꯁꯨꯝ ꯂꯩꯔꯝꯂꯕꯗꯒꯤ ꯐꯣꯟꯗ ꯑꯃꯨꯛ ꯌꯦꯡꯉꯤ꯫ ꯄꯨꯡꯗꯤ 1 ꯇꯥꯔꯝꯗꯣꯔꯦ꯫ ꯃꯃꯤꯠꯇꯨ ꯑꯃꯨꯛ ꯎꯏꯁꯤꯜꯂꯒ ꯃꯔꯨꯝ ꯃꯔꯨꯝ ꯁꯣꯜꯂꯤ꯫ "ꯇꯨꯝꯃꯣꯗ꯫" ꯈꯨꯗꯛꯇꯨꯗ ꯀꯔꯣꯝꯗꯒꯤ ꯂꯥꯛꯈꯤꯕ ꯅꯨꯡꯁꯤꯠꯅꯣ ꯈꯪꯍꯧꯗ꯭ꯔꯦ꯫ ꯐꯨꯛ ꯍꯦꯛ ꯍꯧꯒꯠꯂꯤ꯫ ꯃꯆꯤꯟꯗꯨꯁꯨ ꯃꯔꯨꯝ ꯃꯔꯨꯝ ꯁꯣꯟꯕ ꯂꯦꯞꯇꯦ꯫ "ꯊꯣꯔꯥꯏ ꯃꯆꯥ, ꯇꯨꯝꯃꯣꯗ!" ꯉꯥꯏꯍꯥꯛ ꯐꯝꯂꯕ ꯇꯨꯡ ꯂꯥꯏꯖꯅ ꯃꯥꯒꯤ ꯔꯤꯖꯔꯚ ꯑꯣꯏꯅ ꯊꯝꯈ꯭ꯔꯕꯒꯨꯝ ꯍꯦꯛ ꯍꯦꯛ ꯐꯝꯕ ꯀꯦꯛꯇꯁ ꯊꯝꯂꯤꯕ ꯊꯣꯡꯅꯥꯎꯗꯨꯗ ꯂꯥꯛꯂꯒ ꯃꯥꯁꯨ ꯆꯧꯀ꯭ꯔꯤꯗꯨꯗ ꯐꯝꯊꯩ꯫ ꯃꯈꯨꯠꯇ ꯄꯥꯏꯔꯛꯄ ꯐꯣꯟꯗꯣ ꯂꯣꯛ ꯍꯥꯡꯂꯕ ꯇꯨꯡ ꯁ꯭ꯄꯣꯇꯤꯐꯥꯏ ꯆꯪꯂꯒ ꯗ 1975ꯀꯤ ꯐꯣꯂꯤꯡ ꯐꯣꯔ ꯌꯨꯗꯣ ꯊꯥꯔꯒ ꯐꯣꯟꯗꯣ ꯒꯝꯂꯥ ꯃꯌꯥꯗꯨꯗ ꯊꯝꯃꯤ꯫ ꯐꯝꯅ ꯐꯝꯅ ꯍꯥꯏꯐꯦꯠ ꯀꯣꯜꯂꯞ ꯇꯧꯅ ꯂꯦꯞꯈꯠꯂꯒ ꯆꯧꯀ꯭ꯔꯤꯗꯣ ꯍꯦꯟꯅ ꯅꯛꯅ ꯊꯣꯡꯅꯥꯎ ꯃꯌꯥꯗ ꯆꯤꯡꯁꯤꯜꯂꯒ ꯐꯝꯃꯤ꯫ ꯂꯥꯏꯖ ꯃꯥꯅ ꯊꯝꯂꯤꯕ ꯑꯣꯏꯔ ꯃꯥꯜꯂꯦ, ꯁ꯭ꯄ꯭ꯔꯦ ꯕꯣꯇꯜ ꯃꯆꯥ ꯑꯃꯁꯨ ꯒꯝꯂꯥ ꯃꯔꯨꯝꯗ ꯂꯩꯔꯤ꯫ ꯇꯧꯅꯤꯡꯅ ꯇꯧꯔꯤꯕ꯭ꯔꯥ, ꯍꯩꯄꯥ ꯁꯥꯕꯁꯨ ꯇꯥꯒꯗꯧꯔꯤꯕ꯭ꯔꯥ, ꯁ꯭ꯄ꯭ꯔꯦ ꯕꯣꯇꯜꯗꯣ ꯂꯥꯝꯂꯒ ꯂꯧꯗꯨꯅ ꯀꯦꯛꯇꯁꯇꯨꯗ ꯈꯔ ꯈꯔ ꯀꯥꯞꯆꯤꯜꯂꯤ꯫ ꯈꯔ ꯍꯦꯟꯅ ꯅꯛꯁꯤꯟꯅ ꯀꯦꯛꯇꯁꯀꯤ ꯂꯩ ꯑꯃꯈꯛ ꯇꯔꯛ ꯇꯔꯛ ꯁꯥꯠꯆꯔꯤꯕꯗꯣ ꯆꯪꯁꯤꯜꯂꯒ ꯂꯩꯃꯛꯇꯨꯗ ꯍꯦꯛ ꯀꯥꯞꯁꯤꯜꯂꯨꯔꯦ ꯃꯥꯁꯨ꯫ ꯃꯗꯥꯎ ꯌꯥꯗꯕ ꯍꯥꯏꯒꯗ꯭ꯔꯥ, ꯂꯩꯗꯨꯁꯨ ꯈꯔ ꯀꯨꯏꯔꯕꯩ ꯂꯩꯃꯟ ꯆꯟꯕ ꯃꯇꯝ ꯑꯣꯏꯕꯒ ꯍꯦꯛ ꯆꯥꯟꯅꯔꯨꯔꯕ꯭ꯔꯥ, ꯂꯩꯈꯣꯛꯇꯒꯤ ꯍꯦꯛ ꯀꯦꯟꯊꯣꯛꯈ꯭ꯔꯦ꯫ ꯅꯤꯛ ꯃꯥꯁꯨ ꯃꯆꯤꯟꯗ "ꯑ" ꯍꯥꯏꯅ ꯃꯈꯥ ꯇꯥꯈ꯭ꯔꯤꯕ ꯂꯩꯗꯣ ꯍꯥꯏꯐꯦꯠ ꯌꯦꯡꯂꯒ ꯁꯠ ꯈꯨꯟꯒꯠꯂꯤ꯫ ꯂꯩꯈꯣꯛꯇꯨꯗ ꯑꯃꯨꯛ ꯅꯛꯁꯤꯜꯂꯒ ꯌꯦꯡꯂꯤ꯫ ꯑꯃꯨꯛ ꯄꯥꯟꯁꯤꯟꯈ꯭ꯔꯣ ꯌꯥꯗꯕꯒꯨꯝ ꯄꯤꯁꯨꯝ ꯑꯅꯤꯗꯣ ꯍꯥꯏꯐꯦꯠ ꯆꯨꯛꯁꯤꯜꯂꯒ ꯌꯦꯡꯉꯤ꯫ ꯐꯝꯂꯝꯕꯗꯩ ꯍꯧꯒꯠꯂꯒ ꯃꯥꯒꯤ ꯇꯣꯉꯥꯟꯅ ꯂꯥꯏꯔꯤꯛ ꯃꯌꯥꯝ ꯑꯃ ꯊꯝꯂꯤꯕ ꯇꯦꯕꯜꯗꯨꯗ ꯂꯥꯛꯂꯒ ꯕꯣꯛꯁ ꯑꯃꯗꯒꯤ ꯒ꯭ꯂꯨ ꯁ꯭ꯇꯤꯛꯇꯣ ꯂꯧꯔꯒ ꯑꯃꯨꯛ ꯍꯥꯟꯅꯒꯤ ꯃꯐꯝꯗ ꯂꯥꯛꯂꯦ꯫ ꯃꯤꯅꯒ ꯎꯔꯗꯤ ꯅꯤꯛ ꯉꯥꯎꯔꯦ ꯍꯥꯏꯕꯤꯔꯗꯕꯅꯤ ꯇꯧꯔꯤꯕ ꯃꯇꯧꯗꯣ ꯎꯕꯗ꯫ ꯂꯩꯗꯨ ꯍꯥꯏꯐꯦꯠ ꯀꯪꯍꯜꯂꯒ ꯒ꯭ꯂꯨ ꯈꯔ ꯇꯩꯁꯤꯜꯂꯒ ꯍꯥꯟꯅꯒꯨꯝ ꯑꯃꯨꯛ ꯀꯦꯟꯕ ꯃꯥꯗꯅꯕ ꯃꯑꯣꯡꯗ ꯅꯞꯁꯤꯟꯅꯕ ꯍꯣꯠꯅꯔꯤ꯫ ꯏꯁꯣꯔ ꯃꯥꯁꯨ ꯌꯥꯎꯅ ꯂꯩ ꯀꯦꯟꯕꯗ ꯂꯥꯏꯖ ꯃꯉꯣꯟꯗ ꯈꯪꯍꯟꯅꯤꯡꯗ꯭ꯔ ꯃꯥꯜꯂꯦ꯫ ꯅꯤꯛ ꯃꯥꯅ ꯇꯧꯔꯤꯕꯗꯨꯗ ꯃꯥꯏ ꯄꯥꯛꯍꯟꯈ꯭ꯔꯦ꯫ ꯍꯥꯟꯅꯒꯨꯝ ꯃꯑꯣꯡ ꯃꯥꯟꯅ ꯅꯞꯈ꯭ꯔꯦ꯫ ꯍꯧꯖꯤꯛꯀꯤ ꯑꯣꯏꯅꯗꯤ ꯇꯁꯦꯡ ꯇꯁꯦꯡꯅ ꯁꯥꯠꯂꯤꯕ ꯍꯦꯛ ꯃꯥꯜꯂꯦ꯫ ꯑꯗꯨꯕꯨ ꯍꯌꯦꯡꯅ ꯀꯔꯤ ꯑꯣꯏꯔꯝꯒꯅꯤ ꯈꯪꯕ ꯉꯝꯕ ꯅꯠꯇꯦ꯫ ꯏꯁꯩꯗꯨꯅ ꯂꯣꯏꯁꯤꯟꯈꯤꯕꯒꯤ ꯇꯥꯟꯖꯥ ꯍꯦꯛ ꯆꯥꯟꯅꯅ ꯃꯥꯅ ꯇꯧꯔꯝꯂꯤꯕ ꯊꯕꯛꯇꯣ ꯃꯄꯨꯡ ꯐꯥꯅ ꯂꯣꯏꯁꯤꯟꯈ꯭ꯔꯦ꯫ ꯃꯆꯤꯟ ꯅꯥꯝꯃꯗꯣ ꯈꯖꯤꯛ ꯆꯤꯡꯈꯠꯂꯒ ꯅꯣꯛꯐꯦꯠꯀꯁꯨ ꯇꯧꯔꯤ꯫ ꯀꯅꯥꯁꯨ ꯈꯪꯂꯔꯣꯏ, ꯎꯔꯔꯣꯏ ꯍꯥꯏꯕꯒꯤ ꯃꯑꯣꯡꯅꯤ꯫ ꯁꯤꯟꯊꯥ ꯑꯃ ꯃꯥꯏ ꯄꯥꯛꯈꯤꯕꯒꯤ ꯃꯊꯧ ꯎꯠꯄꯒꯨꯝ, ꯃꯇꯧ ꯎꯠꯄꯒꯨꯝ ꯃꯈꯨꯠ ꯑꯅꯤꯗꯣ ꯇꯨꯡꯂꯣꯝꯗ ꯍꯥꯏꯐꯦꯠ ꯊꯥꯡꯒꯠꯂꯒ ꯃꯀꯣꯛ ꯃꯄꯥꯗ ꯈꯨꯠꯁꯥ ꯑꯅꯤꯗꯣ ꯀꯥꯔꯟ ꯆꯟꯁꯤꯟꯅꯔꯒ ꯆꯧꯀ꯭ꯔꯤꯗꯨꯗ ꯃꯁꯥ ꯄꯨꯝꯕ ꯉꯥꯊꯔꯒ ꯂꯩ꯫ ꯍꯥꯏꯒꯨꯝꯗꯅ ꯅꯨꯄꯥꯅꯤ, ꯍꯥꯏꯈꯤꯕ ꯋꯥ ꯉꯥꯛꯀꯅꯤ ꯍꯥꯏꯕꯒꯤ ꯃꯇꯥꯒꯨꯝ ꯑꯍꯤꯡ ꯑꯗꯨꯃ ꯇꯨꯝꯈꯤꯗ꯭ꯔꯕꯅꯤ꯫ ꯑꯗꯨꯕꯨ ꯍꯥꯏꯐꯦꯠꯇꯤ ꯆꯧꯀ꯭ꯔꯤꯗꯨꯗ ꯐꯝꯅ ꯐꯝꯅ ꯎꯏꯈꯤꯕꯅꯤ꯫ ꯃꯗꯨꯅ ꯇꯨꯝꯂꯦ ꯍꯥꯏꯕꯗꯤ ꯌꯥꯗ꯭ꯔꯦ꯫ ꯎꯏꯔꯤꯕꯗꯨꯁꯨ ꯇꯁꯦꯡꯅ ꯇꯨꯝꯅꯤꯡꯂꯨꯕꯒꯤ ꯎꯏꯕ ꯅꯠꯇ꯭ꯔꯦ꯫ ꯇꯧꯐꯝ ꯈꯪꯗ꯭ꯔꯗꯨꯅ ꯊꯑꯣꯏꯅ ꯇꯧꯔꯤꯕꯅꯤ꯫ ꯌꯥꯍꯧꯁꯨ ꯉꯁꯤꯗꯤ ꯂꯥꯏꯖꯗꯒꯤ ꯃꯥꯅ ꯏꯉꯟ ꯉꯜꯂꯕꯅꯤ꯫ ꯇꯨꯝꯗ꯭ꯔꯕꯅꯤꯅ ꯃꯁꯥꯅ ꯉꯟꯕ ꯇꯥꯕꯅꯤ꯫ ꯑꯗꯨꯕꯨ ꯃꯌꯥꯝꯒꯤ ꯃꯥꯡꯗꯗꯤ ꯇꯁꯦꯡꯅ ꯈ꯭ꯋꯥꯏꯗꯒꯤ ꯉꯟꯕ ꯇꯥꯈ꯭ꯔꯦ ꯃꯥꯅ꯫ ꯅꯣꯡꯉꯥꯜꯂꯛꯄꯒꯤ ꯀꯣꯔꯧ ꯃꯥꯅ ꯆꯤꯡꯌꯥꯗꯒꯤ ꯂꯤꯠꯈꯠꯂꯒ ꯉꯥꯜꯂꯛꯄ ꯃꯇꯝꯗ ꯀꯦꯛꯇꯁꯀ ꯄꯨꯟꯅ ꯅꯝꯈꯤꯕ ꯐꯣꯇꯣꯗꯨꯅ ꯉꯁꯤꯒꯤ ꯒꯨꯗ ꯃꯣꯔꯅꯤꯡꯒꯤ ꯁ꯭ꯇꯦꯇꯁ ꯑꯣꯏꯈ꯭ꯔꯦ ꯋꯥꯆꯦꯞꯀꯤ꯫ ꯍꯦꯟꯅ ꯄꯥꯝꯖꯔꯨꯕꯒꯤ ꯋꯥꯁꯨ ꯅꯠꯇꯦ, ꯐꯖꯩ ꯈꯟꯅ ꯑꯗꯨꯛ ꯊꯥꯒꯠꯂꯨꯕꯅꯤ꯫ ꯅꯣꯡꯃꯇ ꯁ꯭ꯇꯦꯇꯁ ꯊꯝꯂꯛꯇꯕ ꯃꯥꯅ ꯏꯈꯪ ꯈꯪꯍꯧꯗꯅ ꯒꯨꯗ ꯃꯣꯔꯅꯤꯡ ꯁ꯭ꯇꯦꯇꯁ ꯊꯝꯂꯛꯄꯗ ꯔꯤꯄ꯭ꯂꯥꯏ ꯈꯔꯁꯨ ꯃꯔꯤ ꯃꯔꯤ ꯄꯥꯏꯁꯤꯜꯂꯛꯂꯦ꯫ ꯑꯗꯨꯕꯨ ꯅꯤꯛ ꯃꯗꯨꯗ ꯀꯥ ꯍꯦꯟꯅ ꯏꯟꯇꯔꯦꯁ ꯎꯠꯂꯨꯗꯦ꯫ ꯅꯣꯇꯤꯐꯤꯀꯦꯁꯟꯗꯨꯗꯒꯤ ꯃꯦꯁꯦꯖꯇꯣ ꯃꯄꯨꯡ ꯐꯥꯅ ꯎꯗ꯭ꯔꯕꯁꯨ ꯆꯥꯎꯔꯥꯛꯄ ꯑꯗꯨꯝ ꯌꯦꯡꯂꯒ ꯂꯣꯏꯁꯤꯟꯈ꯭ꯔꯦ꯫ ꯑꯌꯨꯛꯀꯤ ꯆꯥ ꯑꯗꯨ ꯃꯊꯪ ꯃꯊꯪ ꯄꯤꯔꯝꯂꯕ ꯇꯨꯡ ꯂꯥꯏꯖ ꯅꯤꯛꯀꯤ ꯀꯞꯇꯣ ꯄꯥꯏꯔꯒ ꯃꯄꯥꯜꯗ ꯊꯣꯔꯛꯂꯦ꯫ ꯅꯤꯛ ꯁꯨꯃꯥꯡꯗ ꯍꯪꯒꯠ ꯍꯟꯗꯥ ꯆꯠꯂꯒ ꯃꯅꯥꯀꯣꯡꯗ ꯐꯣꯟ ꯅꯞꯁꯤꯜꯂꯒ ꯀꯅꯥꯒꯅꯣ ꯋꯥꯔꯤ ꯁꯥꯔꯒ ꯂꯩꯔꯤ꯫ ꯁꯨꯃꯥꯡꯗꯨꯗ ꯀꯨꯝꯊꯔꯒ ꯃꯥꯁꯨ ꯂꯦꯞꯇꯨꯅ ꯂꯩ, ꯀꯧꯕꯁꯨ ꯇꯧꯔꯨꯗꯦ꯫ ꯅꯤꯛꯅ ꯎꯈ꯭ꯔꯕꯅꯤ, ꯂꯧꯖꯁꯅꯤ ꯍꯥꯏꯕꯒꯤ ꯃꯑꯣꯡꯗ꯫ ꯑꯗꯨꯕꯨ ꯅꯤꯛꯅ ꯊꯋꯥꯏ ꯏꯁꯥ ꯁꯥꯗ ꯐꯣꯟꯗ ꯑꯗꯨꯝ ꯋꯥꯔꯤ ꯁꯥꯔꯒ ꯂꯩꯕꯗꯨ ꯎꯔꯒ ꯂꯥꯏꯖ ꯆꯥꯗꯣ ꯁꯨꯃꯥꯡꯗꯨꯗ ꯊꯝꯂꯝꯂꯒ ꯏꯃꯨꯡꯗ ꯆꯪꯅꯤꯡꯕꯗꯨ ꯍꯦꯛ ꯍꯥꯏꯗꯨ ꯄꯣꯛꯂꯦ꯫ "ꯆꯥꯁꯦ ꯀꯥ꯫" ꯋꯥꯗꯨ ꯍꯥꯏꯕ ꯂꯣꯏꯍꯟꯈꯤꯗ꯭ꯔꯦ꯫ ꯅꯤꯛ ꯃꯈꯨꯠ ꯈꯜꯂꯒ ꯉꯥꯏꯍꯥꯛ ꯉꯥꯏꯈꯣ ꯍꯥꯏꯕꯒꯤ ꯃꯑꯣꯡꯗ ꯏꯪꯒꯤꯠ ꯄꯤꯔꯛꯂꯦ꯫ ꯂꯥꯏꯖ ꯃꯈꯨꯠꯇ ꯆꯥ ꯀꯞꯇꯣ ꯑꯁꯨꯝ ꯄꯥꯏꯔꯒ ꯂꯩ꯫ ꯃꯤꯅꯤꯠ 5ꯃꯨꯛꯇꯤ ꯑꯗꯨꯝꯅ ꯂꯩ꯫ ꯐꯣꯟꯗꯨ ꯍꯦꯛ ꯊꯝꯈꯤꯕꯒ ꯂꯥꯏꯖꯗꯒꯤ ꯆꯥꯗꯣ ꯂꯧꯔꯤ꯫ ꯃꯈꯨꯠ ꯅꯥꯝꯃ ꯑꯃꯗꯅ ꯐꯣꯟꯗꯨꯁꯨ ꯑꯗꯨꯃꯛ ꯄꯥꯏꯔꯤ꯫ ꯂꯥꯏꯖ ꯆꯪꯈꯤꯒꯦ ꯇꯧꯕꯒ ꯅꯤꯛꯅ ꯋꯥꯍꯩ ꯈꯔ ꯍꯥꯏꯔꯛꯏ꯫ "ꯀꯣꯏꯕ ꯆꯠꯁꯤꯔꯣ?" ꯏꯊꯥ ꯊꯥꯖꯗꯕ ꯋꯥꯍꯩꯗꯨꯗ ꯂꯥꯏꯖ ꯑꯃꯨꯛ ꯍꯟꯅ ꯑꯣꯟꯊꯣꯔꯛꯂꯒ ꯏꯉꯛ ꯉꯛꯅ ꯌꯦꯡꯂꯒ ꯂꯩ꯫ ꯅꯤꯛ ꯆꯥꯗꯣ ꯈꯖꯤꯛ ꯊꯛꯂꯒ ꯋꯥꯗꯣ ꯃꯈꯥ ꯇꯥꯔꯛꯏ꯫ "ꯌꯥꯔꯦ ꯍꯥꯏꯔꯣ?" ꯂꯥꯏꯖ ꯉꯁꯤꯗꯤ ꯑꯁꯥꯎꯕ ꯃꯑꯣꯡ ꯎꯠꯇ ꯏꯆꯝ ꯆꯝꯅ ꯑꯗꯨꯃꯛ ꯄꯥꯎꯈꯨꯝ ꯄꯤꯔꯛꯂꯦ꯫ "ꯀꯗꯥꯏꯗ?" "ꯀꯣꯏꯕꯕꯨ ꯀꯩꯅꯣ? ꯄꯤꯛꯇꯛ ꯇꯧꯅ ꯃꯒꯨꯟ ꯂꯩꯕꯤꯅ ꯁꯩꯊꯥꯅꯔꯤꯕ ꯃꯅꯤꯄꯨꯔꯁꯦ ꯑꯅꯤꯔꯛ ꯑꯍꯨꯝꯂꯛ ꯔꯥꯎꯟ ꯀꯣꯛ ꯇꯧꯊꯣꯛꯑ ꯂꯣꯏꯔꯦ ꯀꯩꯅꯣ꯫" ꯅꯤꯛꯀꯤ ꯐꯥꯒꯤ ꯇꯥꯊꯣꯔꯛꯄ ꯃꯥꯟꯕ ꯋꯥꯍꯩꯗ ꯂꯥꯏꯖ ꯍꯟꯗꯛꯇꯤ ꯃꯥꯏꯊꯣꯡꯗꯣ ꯈꯖꯤꯛ ꯁꯨꯛꯆꯤꯟꯈ꯭ꯔꯦ꯫ ꯃꯥꯒꯤ ꯀꯣꯆꯤꯗꯣ ꯑꯃꯨꯛ ꯀꯣꯠꯄ ꯀꯣꯠꯁꯤꯜꯂꯛꯇꯨꯅ ꯍꯧꯔꯛꯂꯦ꯫ "ꯂꯨꯁꯤꯗ ꯍꯧꯗ꯭ꯔꯒ ꯑꯩꯉꯣꯟꯗ ꯍꯧꯔꯛꯏ ꯀꯩꯒꯤꯅꯣ? ꯑꯩ ꯁꯪꯗꯦ꯫ ꯆꯠꯅꯤꯡꯉꯁꯨꯅꯦ, ꯅꯪ ꯂꯨꯁꯤꯒ ꯆꯠꯂꯣ꯫ ꯗꯦꯠ ꯆꯠꯁꯦ ꯍꯥꯏꯕꯁꯨ ꯅꯠꯇꯦ꯫ ꯑꯗꯨꯛ ꯌꯥꯅꯤꯡꯗ꯭ꯔꯤꯗꯨꯅ ꯀꯩꯒꯤ? ꯀꯩ ꯍꯥꯏꯅꯤꯡꯉꯤꯅꯣꯕ? ꯗꯦꯠꯀ ꯍꯥꯏꯔꯨꯔꯗꯤ ꯉꯥꯎ ꯆꯦꯟꯈꯤꯕꯒꯤ ꯃꯑꯣꯡꯅꯤꯅꯦ꯫" "ꯑꯣꯛꯇꯕ ꯍꯦꯟꯖꯤꯜꯂꯛꯀꯅꯣ, ꯇꯥꯅꯤꯡꯗꯤꯌꯦ꯫ ꯀꯔꯤꯒꯤ ꯗꯦꯠꯅꯣ? ꯅꯪ ꯅꯨꯄꯤ ꯌꯥꯝ ꯆꯣꯞꯄ꯭ꯔꯥ?" "ꯅꯤꯡꯉꯝꯖꯔꯣꯏꯗ꯫" "ꯑꯩꯗꯤ ꯀꯩꯒꯤ ꯅꯤꯡꯉꯝꯖꯔꯣꯏꯗꯣꯏꯕ? ꯃꯋꯥꯁꯨ ꯂꯧꯗꯦ꯫" ꯋꯥꯍꯩ ꯈꯔꯁꯦ ꯍꯥꯏꯔꯝꯂꯒ ꯂꯥꯏꯖ ꯆꯪꯈ꯭ꯔꯦ꯫ ꯃꯪꯒꯣꯜ ꯌꯧꯔꯛꯄꯗꯅꯤ ꯅꯤꯛꯅ ꯑꯃꯨꯛ ꯋꯥꯍꯩ ꯈꯔ ꯈꯪꯍꯥꯏ ꯍꯥꯏꯔꯛꯈꯤꯕꯗꯣ꯫ "ꯁꯛꯊꯤꯕꯤ, ꯆꯥꯛ ꯇꯣꯛꯄꯒꯅꯦ꯫" ꯑꯁꯤ ꯍꯥꯏꯗꯨꯅ ꯅꯣꯛꯃꯤ ꯅꯣꯛꯃꯤ ꯃꯃꯥꯏꯗꯨ ꯈꯖꯤꯛ ꯂꯨꯛꯊꯔꯒ ꯂꯩꯔꯤ꯫ ꯃꯈꯥꯗ ꯇꯥꯔꯤꯕ ꯅꯨꯡ ꯃꯆꯥꯗꯣ ꯃꯈꯣꯡꯅ ꯍꯥꯏꯐꯦꯠꯁꯨ ꯀꯥꯎꯔꯤ꯫ ꯃꯇꯧꯗꯣ ꯅꯣꯛꯄ ꯈꯥꯡꯕꯒꯤ ꯃꯑꯣꯡꯅꯤ꯫ ꯏꯊꯥ ꯊꯥꯖꯗ ꯂꯥꯏꯖꯗ ꯁꯥꯎꯅꯤꯡꯕ ꯃꯥꯟꯕ ꯃꯑꯣꯡꯗ ꯄꯥꯎꯈꯨꯝ ꯄꯤꯔꯛꯏ꯫ "ꯃꯤ ꯎꯁꯤꯠꯇꯕꯒꯤ ꯆꯥꯡꯗꯤ ꯂꯥꯏꯖ ꯑꯩꯉꯣꯟꯗꯒꯤ ꯍꯦꯟꯗꯧ ꯀꯅꯥꯁꯨ ꯂꯩꯇꯦ꯫ ꯅꯔꯤꯜ ꯂꯩꯔꯗꯤ ꯑꯙꯥꯔ ꯀꯥꯔꯗ ꯐꯣꯇꯣ ꯎꯅꯁꯦ꯫" ꯑꯁꯤ ꯍꯥꯏꯔꯝꯂꯒ ꯏꯃꯨꯡꯗ ꯄ꯭ꯔꯞ ꯄ꯭ꯔꯞ ꯆꯪꯈ꯭ꯔꯦ꯫ ꯅꯤꯛꯇꯤ ꯍꯦꯟꯅꯕꯨ ꯅꯣꯛꯂꯒ ꯂꯩꯍꯧꯔꯤ, ꯂꯥꯏꯖꯒꯤ ꯃꯇꯧ ꯅꯤꯡꯁꯤꯡ ꯅꯤꯡꯁꯤꯡ꯫ ꯆꯥꯛ ꯏꯁꯤꯡ ꯂꯣꯏꯁꯤꯜꯂꯕ ꯇꯨꯡ ꯂꯥꯏꯖꯗꯣ ꯉꯁꯤꯗꯤ ꯂꯇꯥꯕꯨ ꯀꯧꯒꯦ ꯍꯥꯏꯖꯒꯦ ꯈꯟꯅ ꯂꯥꯛꯂꯦ꯫ ꯉꯔꯥꯡꯗꯤ ꯃꯥꯁꯨ ꯀꯤꯕꯒ ꯍꯥꯏꯉꯝ ꯇꯧꯉꯝꯗꯅ ꯄꯨꯂꯞ ꯄꯨꯟꯁꯤꯟꯈꯤꯕꯅ ꯍꯥꯏꯕ ꯉꯝꯂꯨꯗ꯭ꯔꯕꯅꯤ꯫ ꯂꯇꯥ ꯃꯌꯥꯏ ꯀꯥꯒꯤ ꯁꯣꯐꯥꯗ ꯐꯝꯂꯒ ꯐꯤ ꯈꯔ ꯄꯨꯊꯣꯛꯇꯨꯅ ꯌꯦꯡꯂꯒ ꯂꯩꯔꯝꯃꯤ꯫ ꯂꯥꯏꯖ ꯆꯪꯁꯤꯜꯂꯒ ꯇꯞꯄ ꯈꯣꯟꯖꯦꯜꯗ ꯀꯧꯔꯤ, "ꯏꯃꯥ꯫" ꯂꯇꯥ ꯃꯃꯥꯏꯗ ꯂꯩꯊꯣꯔꯛꯇꯦ꯫ ꯑꯗꯨꯕꯨ ꯃꯤ ꯑꯃꯅ ꯀꯧꯔꯕꯅꯤꯅ ꯈꯨꯝꯅꯤꯡꯗ꯭ꯔꯁꯨ ꯈꯨꯝꯅꯤꯡꯗꯅ ꯈꯨꯝꯗ ꯌꯥꯗꯕꯒꯨꯝ, "ꯀꯩꯅꯣ?" "ꯆꯥꯛ ꯆꯥꯁꯤ ꯏꯃꯥ꯫ ꯑꯩꯅ ꯁꯣꯏꯈꯤꯕ ꯉꯥꯛꯇꯅꯤ꯫ ꯑꯩ ꯁꯣꯏꯈ꯭ꯔꯦ, ꯁꯥꯎꯕꯤꯔꯅꯨ꯫ ꯑꯩꯅ ꯃꯔꯝ ꯑꯣꯏꯔꯒ ꯏꯃꯥꯈꯣꯏꯅ ꯆꯥꯛ ꯆꯥꯗꯕꯗꯣ ꯑꯩ ꯅꯨꯡꯉꯥꯏꯇꯦ꯫ ꯏꯃꯥꯈꯣꯏꯅ ꯑꯩꯕꯨ ꯅꯨꯡꯁꯤꯕꯤꯗ꯭ꯔꯁꯨ ꯑꯩꯅꯗꯤ ꯏꯃꯥꯈꯣꯏꯕꯨ ꯅꯨꯡꯁꯤꯌꯦ꯫ ꯁꯥꯎꯅꯤꯡꯕꯁꯨ ꯂꯩꯇꯦ꯫ ꯏꯃꯥ, ꯑꯩꯅ ꯍꯥꯏꯕ ꯌꯥꯕꯤꯌꯨ, ꯆꯥꯛ ꯆꯥꯎꯔꯁꯦ꯫" ꯑꯗꯨꯛ ꯅꯨꯡꯁꯤꯅ ꯃꯃꯥ ꯑꯃꯒꯨꯝ ꯍꯥꯏꯖꯔꯤꯕꯗꯣ ꯂꯇꯥ ꯊꯧꯑꯣꯏꯕꯤꯕ ꯅꯠꯇꯦ꯫ ꯈꯨꯝꯁꯨ ꯈꯨꯝꯂꯛꯈꯤꯗ꯭ꯔꯦ, ꯃꯥꯒꯤ ꯊꯣꯛꯄꯗꯣ ꯑꯗꯨꯃꯛ ꯇꯧꯔꯒ ꯂꯩꯔꯤ꯫ ꯇꯥꯔꯤꯔꯥ ꯇꯥꯗ꯭ꯔꯤꯔꯥ ꯇꯥꯁꯤꯟꯅꯗ꯭ꯔꯤꯕ꯭ꯔꯥ ꯑꯃꯁꯨ ꯌꯥꯎꯔꯤ꯫ ꯃꯇꯥꯡꯗꯨꯗ ꯁꯨꯁꯤ ꯊꯣꯔꯛꯂꯒ ꯍꯔꯥꯎ ꯍꯔꯥꯎ ꯋꯥꯔꯤ ꯁꯥꯟꯅꯈꯤꯕꯗꯣ ꯂꯥꯏꯖ ꯑꯗꯨꯃꯛ ꯂꯦꯞꯂꯒ ꯌꯦꯡꯂꯒ ꯂꯩ꯫ ꯃꯈꯥ ꯇꯥꯅ ꯍꯥꯏꯔꯨꯕꯁꯨ ꯉꯝꯗ꯭ꯔꯦ꯫ ꯃꯈꯨꯠ ꯑꯅꯤꯗ ꯄꯥꯏꯁꯤꯜꯂꯒ ꯈꯥꯡꯉꯤ꯫ ꯍꯥꯏꯅꯈꯤꯕꯒꯤ ꯃꯇꯨꯡ ꯏꯟꯅ ꯄꯨꯡ 10ꯃꯨꯛ ꯇꯥꯔꯛꯄ ꯑꯗꯨꯋꯥꯏꯗ ꯅꯤꯛ ꯂꯣꯏꯁꯤꯟꯕ ꯂꯣꯏꯔꯒ ꯊꯣꯔꯛꯂꯦ꯫ ꯉꯁꯤꯒꯤ ꯁꯦꯠꯂꯤꯕ ꯗ꯭ꯔꯦꯁꯇꯣ ꯊꯕꯛ ꯆꯠꯄꯒꯤ ꯅꯠꯇ꯭ꯔꯦ꯫ ꯀꯣꯏꯕ ꯆꯠꯁꯦ ꯍꯥꯏꯕꯗꯣ ꯇꯁꯦꯡꯅꯃꯛ ꯆꯨꯝꯂꯛꯀꯗꯧꯔꯦ꯫ ꯃꯃꯥꯡꯗ ꯂꯥꯏꯖꯅ ꯈꯟꯈꯤꯕ ꯃꯦꯔꯨꯟ ꯀꯂꯔꯒꯤ ꯄꯣꯂꯣ ꯇꯤ ꯁꯔꯠꯇꯨꯃꯒ ꯕ꯭ꯂꯦꯛ ꯖꯤꯟꯁꯇꯨꯃꯒ ꯁꯦꯠꯂꯒ ꯊꯣꯔꯛꯄꯗ ꯑꯇꯣꯞꯄ ꯊꯕꯛ ꯆꯠꯂꯨꯔꯦ ꯍꯥꯏꯕꯗꯣ ꯈꯪꯈ꯭ꯔꯦ꯫ ꯐꯨꯔꯤꯠ ꯈꯨꯗꯥꯡꯗ ꯄꯥꯝꯕꯣꯝꯅ ꯅꯞ ꯅꯞ ꯂꯩꯕꯗꯨꯗꯤ ꯍꯦꯟꯅꯕꯨ ꯄꯛꯆꯈ꯭ꯔꯦ꯫ ꯆꯥꯛ ꯏꯁꯤꯡ ꯇꯣꯛꯄꯒꯤ ꯂꯥꯏꯖ ꯀꯤꯆꯟꯗ ꯀꯣꯜ ꯂꯤꯛ ꯐꯦꯡꯂꯒ ꯂꯩꯔꯤ꯫ ꯃꯥꯗꯤ ꯅꯤꯛꯅ ꯍꯥꯏꯈꯤꯕꯗꯣ ꯐꯥꯒꯤꯅꯤ ꯈꯜꯂꯒ ꯍꯧꯖꯤꯛ ꯐꯥꯎꯕ ꯀꯩꯁꯨ ꯂꯣꯏꯁꯤꯟꯗ꯭ꯔꯤ꯫ "ꯑꯦ, ꯍꯧꯖꯤꯛꯐꯥꯎ ꯂꯣꯏꯗ꯭ꯔꯤꯕ?" ꯂꯥꯏꯖ ꯀꯣꯟ ꯐꯦꯡꯅ ꯐꯦꯡꯅ ꯃꯃꯥꯏꯗꯣ ꯍꯥꯏꯐꯦꯠ ꯂꯩꯊꯣꯛꯂꯒ ꯌꯦꯡꯂꯛꯄꯅꯤ꯫ ꯑꯗꯨꯕꯨ ꯇꯁꯦꯡꯅꯃꯛ ꯅꯤꯛꯅ ꯐꯤꯔꯣꯜ ꯂꯣꯏꯁꯤꯟꯕ ꯂꯣꯏꯔꯒ ꯂꯦꯞꯂꯝꯕꯗꯨꯗ ꯉꯥꯛꯆꯥꯟꯅꯅ ꯌꯦꯡꯂꯒ ꯑꯃꯨꯛ ꯑꯣꯟꯁꯤꯟꯈ꯭ꯔꯦ꯫ "ꯑꯗꯨ ꯍꯜꯂꯛꯑꯒ ꯇꯧꯔꯣ꯫" ꯉꯥꯏꯉꯝꯗꯕꯩ ꯃꯑꯣꯡꯅꯤ ꯅꯤꯛꯅ ꯇꯧꯔꯤꯗꯣ꯫ ꯑꯗꯨꯕꯨ ꯂꯥꯏꯖꯗꯤ ꯂꯣꯏꯁꯤꯟꯗꯅꯗꯤ ꯆꯠꯂꯔꯣꯏ ꯍꯥꯏꯕꯒꯤ ꯃꯇꯥꯒꯨꯝ ꯍꯥꯊꯨ ꯍꯥꯊꯨ ꯂꯣꯏꯁꯤꯟꯅꯕꯗꯤ ꯍꯣꯠꯅꯔꯤ꯫ ꯃꯄꯨꯛꯅꯤꯡꯗ ꯀꯔꯤ ꯈꯜꯂꯤ ꯍꯥꯏꯕꯗꯤ ꯈꯪꯕ ꯉꯝꯕ ꯅꯠꯇꯦ꯫ ꯊꯕꯛꯇꯨ ꯂꯣꯏꯁꯤꯟꯈ꯭ꯔꯒ ꯄꯨꯡꯈꯥꯏꯃꯨꯛ ꯐꯥꯔꯛꯄꯧ ꯊꯣꯛꯂꯝꯍꯟꯗꯕꯗꯨꯗ ꯅꯤꯛ ꯐꯝꯂꯝꯕꯗꯒꯤ ꯐꯨꯛ ꯍꯧꯒꯠꯂꯒ ꯃꯈꯣꯏꯔꯣꯝꯒꯤ ꯔꯨꯝꯗꯨꯗ ꯈꯣꯡꯀꯥꯞ ꯂꯥꯎꯅ ꯂꯥꯎꯅ ꯊꯥꯡꯗꯨꯅ ꯀꯥꯔꯛꯂꯦ꯫ ꯊꯣꯡꯖꯤꯜ ꯍꯦꯛ ꯀꯥꯟꯁꯤꯜꯂꯛꯄꯒ ꯎꯔꯦ, ꯂꯥꯏꯖ ꯁꯣꯐꯥꯗꯨꯗ ꯅꯤꯡꯉꯥꯏꯗꯅ ꯐꯝꯂꯒ ꯃꯪꯂ ꯂꯩꯔꯤꯗꯣ꯫ "ꯀꯩꯒꯤꯅꯣ? ꯑꯅꯝ ꯀꯟꯃꯟꯈ꯭ꯔꯦ꯫" ꯂꯥꯏꯖ ꯃꯃꯥꯏꯗꯣ ꯅꯥꯀꯜ ꯍꯥꯏꯔꯞ ꯑꯣꯜꯂꯒ ꯈꯨꯝꯂꯛꯏ꯫ "ꯅꯪꯅ ꯍꯦꯜꯂꯦ ꯑꯅꯝ ꯀꯟꯕꯗꯤ꯫ ꯂꯨꯁꯤꯅ ꯏꯕꯥꯅꯤ ꯆꯠꯃꯤꯟꯅꯕ ꯎꯈ꯭ꯔꯗꯤ ꯀꯔꯤ ꯈꯟꯅꯤ ꯅꯪ ꯈꯪꯗꯕ꯭ꯔꯥ?" ꯋꯥꯗꯨꯗ ꯅꯤꯛ ꯅꯣꯛꯂꯛꯏ꯫ ꯈꯖꯤꯡ ꯅꯣꯛꯂꯒ ꯃꯃꯥꯏꯗꯣ ꯐꯂꯞ ꯅꯥꯀꯜ ꯑꯃꯔꯣꯝꯗ ꯍꯥꯏꯐꯦꯠ ꯌꯦꯡꯂꯒ ꯍꯧꯒꯠꯂꯣ ꯍꯥꯏꯕꯒꯤ ꯃꯑꯣꯡꯗ ꯃꯈꯨꯠ ꯑꯅꯤꯔꯛ ꯅꯣꯝꯂꯒ ꯍꯥꯏꯔꯛꯏ, "ꯍꯧꯒꯠꯂꯣ ꯆꯠꯂꯣ, ꯂꯣꯏꯁꯤꯜꯂꯨꯔꯣ, ꯑꯩ ꯃꯈꯥ ꯉꯥꯏꯔꯝꯃꯒꯦ꯫" ꯋꯥꯍꯩ ꯈꯔꯁꯤ ꯍꯥꯏꯔꯝꯂꯒ ꯃꯥꯅ ꯍꯥꯟꯅ ꯊꯣꯛꯈ꯭ꯔꯦ꯫ ꯂꯥꯏꯖ ꯄꯩꯔꯤ ꯄꯩꯔꯤ ꯊꯣꯛꯈ꯭ꯔꯤꯕ ꯅꯤꯛꯇꯨꯕꯨ ꯌꯦꯡꯂꯒ ꯂꯩꯍꯧꯔꯤ꯫ ꯃꯤꯅ ꯀꯔꯤ ꯍꯥꯏꯅꯈꯤꯅꯤ ꯍꯥꯏꯕꯒꯤ ꯋꯥꯈꯜꯗ ꯃꯥꯅ ꯍꯦꯟꯅ ꯅꯤꯛ ꯃꯥꯒꯤ ꯄꯥꯈꯠꯄꯤꯔꯕꯅꯤ꯫ ꯑꯗꯨꯕꯨ ꯅꯤꯛꯇ ꯃꯗꯨꯒꯤ ꯋꯥꯈꯜ ꯊꯣꯏꯅ ꯆꯪꯕꯒꯤ ꯃꯃꯤ ꯎꯗꯦ꯫ ꯊꯧꯁꯥꯗꯕ ꯃꯇꯧ ꯎꯠꯂꯤ꯫ ꯊꯣꯛꯈ꯭ꯔꯤꯕꯗꯨꯁꯨ ꯅꯣꯛꯈ꯭ꯔꯦꯝ ꯍꯥꯏꯒꯦꯝꯅꯔꯒꯅꯤ꯫ ꯏꯀꯨꯏ ꯀꯨꯏꯗ ꯂꯥꯏꯖꯁꯨ ꯂꯣꯏꯁꯤꯟꯕ ꯂꯣꯏꯔꯒ ꯊꯣꯔꯛꯂꯦ꯫ ꯑꯗꯨꯕꯨ ꯉꯁꯥꯏ ꯂꯣꯏꯁꯤꯟꯗ꯭ꯔꯤꯉꯩ ꯃꯥꯡꯗꯒꯤ ꯄꯥꯔꯕꯗꯤ ꯄꯨꯡꯃꯨꯛ ꯑꯃꯃꯨꯛꯇꯤ ꯊꯣꯏꯗꯣꯛ ꯍꯦꯟꯗꯣꯛꯅ ꯐꯥꯔꯝꯂꯅꯤ ꯅꯤꯛ ꯃꯥꯅ ꯉꯥꯏꯔꯛꯂꯤꯕꯗꯣ꯫ ꯂꯥꯏꯖ ꯃꯃꯥꯡ ꯁꯤꯠꯀꯤ ꯒꯥꯔꯤꯒꯤ ꯊꯣꯡꯗꯣ ꯍꯥꯡꯒꯦ ꯇꯧꯏ꯫ ꯑꯗꯨꯕꯨ ꯅꯤꯛꯅ ꯍꯥꯡꯗ꯭ꯔꯤꯉꯩ ꯃꯔꯛꯇꯨꯗ ꯐꯠ ꯍꯥꯏꯔꯛꯏ, "ꯃꯅꯤꯡ ꯇꯣꯡꯉꯨ꯫" ꯂꯥꯏꯖ ꯀꯩꯁꯨ ꯍꯥꯏꯗꯦ, ꯃꯅꯤꯡ ꯀꯥꯈ꯭ꯔꯦ꯫ ꯃꯥꯅ ꯑꯍꯩꯄꯥ ꯁꯥꯔꯒ ꯃꯅꯤꯡ ꯀꯥꯒꯦ ꯍꯣꯠꯅꯔꯨꯕꯗ ꯃꯥꯒꯤ ꯗ꯭ꯔꯥꯏꯚꯔ ꯑꯃꯨꯛ ꯍꯥꯏꯔꯛꯀꯗ꯭ꯔꯥ ꯈꯟꯅ ꯃꯃꯥꯡꯗ ꯇꯣꯡꯂꯨꯒꯦ ꯍꯣꯠꯅꯔꯨꯕꯅꯤ꯫ ꯑꯗꯨꯕꯨ ꯃꯃꯥꯡꯗ ꯇꯣꯡꯂꯨꯒꯦ ꯇꯧꯔꯨꯕꯗꯨꯅ ꯍꯦꯟꯅꯕꯨ ꯏꯀꯥꯏꯕ ꯐꯥꯎꯈ꯭ꯔꯦ꯫ ꯀꯥꯜꯂꯦ ꯐꯨ, ꯀꯥꯟꯗ꯭ꯔꯦ ꯐꯨꯅꯤ ꯇꯧꯔꯤꯕꯗꯣ꯫ ꯂꯥꯏꯖꯁꯨ ꯅꯤꯛꯀ ꯎꯅꯗꯨꯅ ꯎꯅꯗꯅꯕ ꯍꯥꯏꯗꯨꯅ ꯗ꯭ꯔꯥꯏꯚꯔ ꯁꯤꯠꯀꯤ ꯍꯦꯛ ꯃꯅꯤꯡ ꯊꯣꯡꯅꯥꯎ ꯃꯄꯥꯗ ꯆꯪꯁꯤꯜꯂꯒ ꯐꯝꯃꯤ꯫ ꯃꯗꯨꯅ ꯁꯣꯔ ꯑꯃꯨꯛ ꯍꯣꯟꯗꯣꯛꯄꯒꯨꯝ꯫ ꯑꯁꯨꯝ ꯒꯥꯔꯤꯗꯣ ꯊꯧꯔꯛꯄꯅ ꯉꯥꯏꯍꯥꯛꯀꯤ ꯇꯨꯡ ꯊꯣꯡꯒꯥꯜ ꯑꯃꯗ ꯒꯥꯔꯤꯗꯣ ꯈꯥꯝꯃꯤ꯫ ꯂꯥꯏꯖ ꯊꯣꯡꯅꯥꯎꯗꯨꯗꯒꯤ ꯍꯥꯏꯐꯦꯠ ꯃꯃꯥꯏꯗꯨ ꯂꯩꯗꯨꯅ ꯃꯐꯝꯗꯨ ꯀꯗꯥꯏꯗꯅꯣ ꯌꯦꯡꯉꯤ꯫ ꯑꯗꯨꯝꯅ ꯂꯩꯔꯤꯉꯩ ꯅꯤꯛꯅ ꯐꯣꯟꯗ ꯋꯥ ꯈꯔ ꯍꯥꯏꯔꯤꯕꯗꯣ ꯇꯥꯔꯛꯂꯦ꯫ "ꯉꯥꯏꯔꯣ ꯊꯣꯔꯛꯑꯣ꯫" ꯋꯥꯔꯤ ꯈꯨꯠꯁꯥꯅ ꯈꯨꯍꯥꯏꯗꯨꯗ ꯈꯪꯈ꯭ꯔꯦ, ꯂꯥꯏꯖꯁꯨ ꯑꯇꯩ ꯀꯅꯥꯒꯤ ꯌꯨꯝ ꯑꯣꯏꯔꯝꯂꯣꯏ, ꯂꯨꯁꯤꯗꯨ ꯁꯣꯏꯗꯅ ꯑꯣꯏꯔꯝꯂꯅꯤ ꯍꯥꯏꯕ꯫ ꯆꯤꯡꯅꯔꯤ ꯃꯇꯥꯡꯗꯨꯗ ꯅꯤꯛꯅ ꯍꯦꯟꯅ ꯁꯦꯡꯗꯣꯔꯛꯂꯦ꯫ "ꯂꯨꯁꯤ ꯃꯇꯣꯝꯇ ꯆꯠꯄ ꯅꯨꯡꯉꯥꯏꯇꯦꯅ ꯅꯪꯁꯨ ꯄꯨꯔꯛꯑꯣ, ꯌꯥꯎꯍꯜꯂꯛꯑꯣ ꯍꯥꯏꯕ꯫" ꯋꯥꯍꯩ ꯈꯔꯁꯤ ꯏꯁꯝ ꯁꯝꯅ ꯍꯥꯏꯔꯛꯏ, ꯑꯗꯨꯕꯨ ꯃꯈꯣꯏꯅ ꯆꯠꯇꯧꯔꯤꯕ ꯃꯐꯝꯗꯣ ꯇꯥꯛꯂꯛꯇꯦ꯫ ꯂꯥꯏꯖ ꯋꯥꯈꯜꯗꯗꯤ ꯈꯜꯂꯤ, "ꯃꯣꯏꯅꯤ ꯗꯦꯠ ꯇꯧꯔꯒ ꯑꯩꯕꯨ ꯌꯦꯡꯉꯨ ꯍꯥꯏꯔ ꯈꯪꯗꯦꯅꯦ꯫" ꯍꯦꯟꯅ ꯁꯥꯎꯅꯤꯡꯈ꯭ꯔꯦ꯫ ꯃꯁꯥꯗꯨ ꯈꯣꯏꯔꯥꯡ ꯈꯣꯏꯁꯥꯎꯅꯕꯅ ꯄꯤꯛ ꯊꯜꯍꯟꯈ꯭ꯔꯦ꯫ ꯈꯜꯂꯨ ꯈꯜꯂꯨꯔꯒ ꯏꯄꯦꯟ ꯄꯦꯜꯂꯛꯇ꯭ꯔꯦ꯫ ꯃꯁꯥꯅ ꯃꯁꯥꯕꯨ ꯍꯦꯟꯅ ꯋꯥꯔꯧꯖꯔꯛꯏ, ꯀꯔꯤ ꯅꯨꯡꯒꯤ ꯂꯥꯛꯂꯨꯕꯅꯣ ꯈꯜꯂꯒ꯫ ꯑꯗꯨꯕꯨ ꯂꯨꯁꯤꯒꯤ ꯈꯜꯂꯒ ꯑꯁꯥꯎꯕꯗꯣ ꯀꯟꯊꯤ ꯊꯣꯛꯅ ꯎꯠꯂꯨꯗ꯭ꯔꯦ꯫ ꯂꯨꯁꯤ ꯊꯣꯔꯛꯄ ꯎꯕꯗ ꯁꯥꯎꯅꯤꯡꯕꯗꯨꯁꯨ ꯍꯩꯅ ꯁꯤꯡꯅ ꯂꯣꯠꯁꯤꯟꯈ꯭ꯔꯦ꯫ ꯅꯣꯛꯃꯤꯕ ꯃꯥꯏꯊꯣꯡꯅ ꯃꯍꯨꯠ ꯁꯤꯟꯅꯕ ꯍꯣꯠꯅꯔꯛꯂꯦ꯫ ꯁꯥꯁꯤꯟꯅꯅꯕ ꯍꯣꯠꯅꯕꯗ ꯐꯅꯗꯤ ꯋꯥꯈ꯭ꯔꯦ ꯂꯥꯏꯖ꯫ ꯂꯨꯁꯤ ꯅꯤꯛꯀꯤ ꯅꯥꯀꯜ, ꯍꯥꯏꯕꯗꯤ ꯃꯃꯥꯡ ꯊꯪꯕ ꯁꯤꯠꯇ ꯐꯝꯂꯨꯗꯦ꯫ ꯃꯅꯤꯡ ꯊꯪꯕ ꯁꯤꯠ ꯂꯥꯏꯖꯅ ꯐꯝꯂꯤꯕꯗꯨꯗ ꯃꯥꯁꯨ ꯀꯥꯔꯛꯂꯒ ꯑꯅꯤꯗꯣ ꯄꯨꯟꯅ ꯐꯝꯃꯤꯟꯅꯈ꯭ꯔꯦ꯫ ꯒꯥꯔꯤ ꯊꯧꯕ ꯍꯧꯕꯗ ꯂꯨꯁꯤ ꯅꯤꯛꯇ ꯋꯥ ꯑꯃ ꯃꯦꯜꯂꯛꯏ꯫ "ꯁ꯭ꯇꯣꯔ ꯑꯃꯗ ꯈꯥꯝꯃꯒ ꯑꯉꯥꯡꯒꯤ ꯆꯥꯅꯕ ꯈꯔ ꯂꯩꯈꯤꯁꯦ꯫" ꯃꯇꯥꯡꯗꯨꯗ ꯑꯉꯥꯡ ꯄꯟꯁꯤꯜꯂꯛꯄꯗꯨꯗ ꯂꯥꯏꯖ ꯍꯦꯟꯅ ꯉꯥꯎꯈ꯭ꯔꯦ꯫ ꯋꯥꯔꯤꯁꯤꯡꯗꯣ ꯁꯝꯖꯤꯟꯅꯕ ꯉꯝꯗ꯭ꯔꯦ꯫ ꯒ꯭ꯌꯥꯟ ꯉꯥꯎꯔꯦ ꯃꯥ ꯀꯔꯤ ꯃꯇꯥꯡꯅꯣ ꯈꯟꯕꯗ꯫ ꯍꯪꯂꯨꯕꯁꯨ ꯉꯝꯗꯦ꯫ ꯃꯈꯣꯏ ꯑꯅꯤꯅ ꯁꯥꯟꯅꯔꯤꯕ ꯋꯥꯔꯤꯗꯣ ꯑꯗꯨꯝ ꯇꯥꯔꯒ ꯂꯩ꯫ ꯍꯥꯟꯅ ꯀꯧꯅ ꯉꯥꯡꯅ ꯈꯔ ꯇꯧꯈꯤꯕꯗꯨꯅ ꯂꯨꯁꯤ ꯀꯌꯥ ꯀꯣꯏꯗꯦ ꯂꯥꯏꯖꯗ ꯋꯥꯔꯤ ꯁꯥꯕꯗ꯫ ꯃꯈꯣꯏ ꯑꯅꯤꯁꯨ ꯋꯥꯔꯤ ꯈꯔ ꯈꯔꯗꯤ ꯑꯗꯨꯃꯛ ꯁꯥꯟꯅꯔꯤ꯫ ꯂꯨꯁꯤꯒꯤ ꯏꯆꯝ ꯆꯝꯖꯕ ꯀꯣꯏꯗꯕ ꯃꯇꯧ ꯎꯔꯒ ꯂꯥꯏꯖ ꯃꯊꯃꯣꯏꯗꯁꯨ ꯈꯟꯗꯕ ꯅꯠꯇꯦ, ꯂꯨꯁꯤꯒꯨꯝꯕꯤꯗꯤ ꯑꯇꯥꯡꯕꯤꯅꯤ, ꯃꯥꯕꯨ ꯐꯪꯖꯕꯗꯤ ꯃꯔꯥꯏꯕꯛ ꯐꯕꯅꯤ ꯍꯥꯏꯅ꯫ ꯂꯨꯁꯤꯅ ꯍꯥꯏꯕꯒꯤ ꯃꯇꯨꯡ ꯏꯟꯅ ꯅꯤꯛ ꯁ꯭ꯇꯣꯔ ꯑꯃꯗ ꯈꯥꯝꯂꯒ ꯃꯈꯣꯏ ꯑꯅꯤ ꯆꯪꯈ꯭ꯔꯦ꯫ ꯂꯥꯏꯖꯁꯨ ꯆꯪꯁꯤ ꯍꯧꯔꯝꯕꯅꯤ, ꯑꯗꯨꯕꯨ ꯃꯥꯅ ꯁꯤꯗ ꯁꯨꯝ ꯂꯩꯔꯝꯒꯦ ꯍꯥꯏꯔꯒ ꯒꯥꯔꯤꯗ ꯁꯨꯝ ꯂꯩꯍꯧꯔꯦ꯫ ꯃꯈꯣꯏ ꯑꯅꯤꯒꯤ ꯃꯇꯨꯡ ꯀꯣꯏꯏꯟ ꯏꯟꯅꯔꯒ ꯆꯠꯄꯁꯨ ꯃꯥ ꯀꯌꯥ ꯄꯥꯝꯗꯦ꯫ ꯃꯤꯅꯠ 10-20ꯃꯨꯛ ꯂꯩꯕꯒ ꯁ꯭ꯇꯣꯔꯗ ꯆꯪꯈꯤꯕ ꯑꯅꯤꯗꯨꯁꯨ ꯄꯣꯠ ꯆꯩ ꯃꯌꯥꯝ ꯑꯃ ꯃꯈꯨꯠ ꯐꯥꯎꯕ ꯄꯥꯏꯕ ꯆꯟꯗꯈꯩ ꯄꯨꯔꯒ ꯊꯣꯔꯛꯄ ꯎꯔꯦ꯫ ꯄꯣꯠ ꯆꯩꯁꯤꯡꯗꯨ ꯃꯅꯤꯡꯗ ꯈꯔ ꯍꯥꯞꯈ꯭ꯔꯦ, ꯆꯟꯗꯕ ꯈꯔꯗꯣ ꯃꯃꯥꯡꯗ ꯊꯝꯂꯦ꯫ ꯑꯁꯨꯝꯅ ꯍꯟꯗꯛꯇꯤ ꯂꯦꯞꯇꯅ ꯊꯣꯔꯛꯄꯅ ꯃꯐꯝ ꯑꯃꯗ ꯒꯥꯔꯤ ꯈꯥꯝꯃꯤ꯫ ꯂꯥꯏꯖꯁꯨ ꯌꯧꯔ ꯃꯥꯜꯂꯦ ꯈꯟꯅ ꯒꯥꯔꯤꯗꯒꯤ ꯀꯨꯝꯃꯛꯂꯒ ꯑꯀꯣꯏꯕꯗꯣ ꯌꯦꯡꯂꯛꯄꯅꯤ꯫ ꯉꯁꯥꯏꯗꯒꯤ ꯆꯃꯝꯅꯔꯝꯕ ꯋꯥꯈꯜ ꯈꯨꯗꯛꯁꯤꯗ ꯃꯥꯡꯈ꯭ꯔꯦ꯫ ꯒꯦꯠꯇꯨꯗ ꯆꯥꯎꯅ ꯃꯌꯦꯛ ꯂꯥꯅ ꯊꯥꯔꯤꯕꯗꯨ ꯎꯕꯗ ꯆꯤꯜꯗ꯭ꯔꯦꯟ ꯍꯣꯝ ꯑꯃꯗ ꯑꯣꯏꯔꯝꯃꯦ ꯃꯈꯣꯏꯅ ꯂꯥꯛꯂꯤꯕꯗꯣ꯫ ꯄꯣꯠ ꯆꯩꯁꯤꯡꯗꯣ ꯄꯥꯏꯃꯤꯟꯅꯔꯒ ꯆꯪꯂꯛꯏ꯫ ꯍꯥꯟꯅꯅ ꯍꯥꯏꯅꯈ꯭ꯔꯕ ꯑꯣꯏꯔ ꯃꯥꯜꯂꯦ꯫ ꯂꯩꯔꯝꯂꯤꯕ ꯁꯦꯀ꯭ꯌꯨꯔꯤꯇꯤꯗꯣ ꯊꯣꯏꯅ ꯋꯥꯍꯪ ꯄꯥꯎꯍꯪ ꯇꯧꯔꯛꯇ꯭ꯔꯦ꯫ ꯃꯈꯣꯏꯕꯨ ꯍꯦꯟꯅ ꯋꯦꯜꯀꯝ ꯇꯧꯔꯛꯂꯦ꯫ ꯃꯅꯨꯡ ꯌꯧꯔꯛꯄꯗꯒꯗꯤ ꯎꯔꯦ, ꯂꯥꯏꯖꯁꯨ ꯑꯉꯥꯡ ꯃꯌꯥꯝ ꯑꯃ ꯆꯦꯟ ꯆꯣꯡꯅ ꯁꯥꯟꯅꯔꯝꯕꯗꯣ꯫ ꯍꯧꯖꯤꯛꯇꯗ ꯇꯁꯦꯡ ꯇꯁꯦꯡꯕ ꯑꯁꯦꯡꯕ ꯍꯧꯅꯔꯨꯕ ꯇꯧꯗ ꯃꯤꯅꯣꯛ ꯑꯃ ꯃꯥꯏꯊꯣꯡꯗ ꯄꯥꯏꯊꯣꯔꯛꯂꯦ꯫ ꯆꯤꯜꯗ꯭ꯔꯦꯟ ꯍꯣꯝ ꯑꯗꯨꯒꯤ ꯃꯄꯨꯗꯨꯁꯨ ꯊꯣꯔꯛꯂꯒ ꯃꯈꯣꯏꯕꯨ ꯇꯔꯥꯝ ꯇꯔꯥꯝꯅ ꯀꯧꯁꯤꯜꯂꯤ꯫ ꯄꯨꯔꯛꯂꯤꯕ ꯄꯣꯠ ꯆꯩ ꯈꯔꯗꯣ ꯄꯨꯁꯤꯟꯈ꯭ꯔꯕ ꯇꯨꯡ, ꯌꯦꯟꯊꯣꯛꯀꯗꯕꯁꯤꯡꯗꯨꯗꯤ ꯑꯗꯨꯃꯛ ꯊꯝꯍꯧꯔꯦ꯫ ꯑꯉꯥꯡꯁꯤꯡꯗꯨ ꯄꯔꯦꯡ ꯁꯥꯅ ꯂꯦꯞꯍꯜꯂꯒ ꯃꯈꯣꯏ ꯑꯍꯨꯝ ꯆꯪꯂꯒ ꯑꯆꯥꯄꯣꯠꯁꯤꯡꯗꯨ ꯌꯦꯜꯂꯤ꯫ ꯂꯥꯏꯖ ꯁꯨꯝ ꯌꯦꯜꯂꯛꯄꯗ ꯑꯉꯥꯡ ꯃꯌꯥꯝ ꯃꯔꯛꯇꯨꯗꯒꯤ ꯈ꯭ꯋꯥꯏꯗꯒꯤ ꯍꯦꯟꯅ ꯄꯤꯛꯄ ꯑꯉꯥꯡ ꯅꯨꯄꯥꯃꯆꯥ ꯑꯃꯅ ꯂꯥꯏꯖ ꯃꯉꯣꯟꯗꯒꯤ ꯑꯆꯥꯄꯣꯠꯇꯣ ꯂꯧꯔꯒ ꯃꯥꯕꯨ ꯃꯨꯟꯅ ꯌꯦꯡꯂꯒ ꯀꯧꯔꯛꯂꯤ, "ꯃꯃꯥ!" ꯂꯥꯏꯖ ꯑꯉꯥꯡꯗꯨꯗ ꯑꯉꯛꯄ ꯑꯃꯒ ꯂꯣꯏꯅꯅ ꯃꯨꯟꯅ ꯌꯦꯡꯂꯒ ꯂꯩꯈ꯭ꯔꯦ꯫ ꯅꯤꯛ ꯑꯃꯗꯤ ꯂꯨꯁꯤꯁꯨ ꯇꯥꯔꯗꯨꯅ ꯐꯠ ꯐꯠ ꯑꯣꯟꯊꯣꯛꯇꯨꯒ ꯌꯦꯡꯉꯛꯏ꯫ ꯂꯥꯏꯖ ꯑꯉꯥꯡꯗꯨꯒꯤ ꯃꯃꯥꯏꯗꯣ ꯇꯞꯅ ꯅꯥꯜꯂꯒ ꯅꯤꯡꯈꯥꯡ ꯐꯝꯊꯈ꯭ꯔꯦ꯫ ꯑꯉꯥꯡꯗꯨ ꯂꯥꯏꯖꯕꯨ ꯌꯦꯡꯂꯒ ꯑꯃꯨꯛ ꯍꯥꯏꯔꯛꯏ, "ꯃꯃꯥ, ꯅꯪ ꯑꯩꯒꯤ ꯃꯃꯥ ꯅꯠꯇ꯭ꯔꯥ? ꯀꯀꯥꯅ ꯃꯃꯥꯗꯣ ꯑꯩꯒꯤ ꯑꯆꯥꯄꯣꯠ ꯄꯤꯕ ꯂꯥꯛꯀꯅꯤ ꯍꯥꯏ꯫ ꯑꯩꯉꯣꯟꯗ ꯑꯆꯥꯄꯣꯠ ꯄꯤꯔꯤꯁꯦ ꯅꯪ ꯑꯩꯒꯤ ꯃꯃꯥ ꯅꯠꯇ꯭ꯔꯥ?" ꯂꯥꯏꯖ ꯉꯥꯏꯍꯥꯛ ꯈꯨꯝꯐꯝ ꯈꯪꯗ ꯂꯩ꯫ ꯑꯉꯥꯡꯗꯨꯒꯤ ꯃꯇꯧꯗ ꯍꯦꯟꯅꯁꯨ ꯅꯨꯡꯉꯥꯏꯇꯕ ꯐꯥꯎꯖꯩ꯫ ꯃꯥꯒꯤ ꯃꯇꯧ ꯎꯔꯒ ꯍꯦꯟꯅ ꯃꯄꯨꯛꯅꯤꯡ ꯅꯨꯡꯁꯤꯊꯣꯛꯈ꯭ꯔꯦ꯫ ꯃꯄꯤ ꯏꯔꯥ ꯍꯧꯔꯛꯀꯦ ꯇꯧꯏ꯫ ꯃꯈꯨꯠꯅ ꯄꯥꯏꯔꯝꯕ ꯑꯆꯥꯄꯣꯠ ꯃꯈꯥꯗ ꯊꯝꯈ꯭ꯔꯒ ꯑꯉꯥꯡꯗꯨꯒꯤ ꯃꯈꯨꯠ ꯑꯅꯤ ꯄꯥꯏꯔꯒ ꯑꯃꯨꯛ ꯌꯦꯡꯉꯤ꯫ ꯅꯨꯡꯁꯤꯅ ꯅꯥꯜꯂꯤ꯫ ꯑꯉꯥꯡꯗꯨꯒꯤ ꯋꯥꯍꯪ ꯃꯌꯥꯝ ꯑꯃ ꯍꯪꯕ ꯂꯦꯞꯇ꯭ꯔꯤ꯫ ꯃꯈꯥ ꯇꯥꯔꯛꯏ, "ꯅꯪ ꯑꯩ ꯃꯃꯥ ꯅꯠꯇ꯭ꯔꯗꯤ ꯑꯩ ꯑꯆꯥꯄꯣꯠ ꯆꯥꯔꯣꯏ꯫" ꯑꯁꯤ ꯍꯥꯏꯔꯒ ꯃꯈꯨꯠꯅ ꯄꯥꯏꯔꯤꯕ ꯂꯥꯏꯖꯅ ꯄꯤꯕ ꯑꯆꯥꯄꯣꯠꯇꯣ ꯈꯨꯗꯛꯇ ꯂꯪꯊꯣꯔꯛꯂꯤ꯫ ꯂꯥꯏꯖ ꯑꯉꯥꯡꯗꯨꯒꯤ ꯃꯇꯧ ꯎꯔꯒ ꯃꯄꯨꯛꯅꯤꯡ ꯍꯦꯟꯅ ꯅꯨꯡꯁꯤꯔꯛꯇꯨꯅ ꯏꯍꯧꯔꯛꯂꯤꯕ ꯃꯄꯤꯗꯣ ꯈꯖꯥꯏ ꯊꯛꯇꯨꯗ ꯆꯦꯟꯊꯔꯛꯂꯤ꯫ ꯐꯝꯂꯝꯕꯗꯒꯤ ꯐꯨꯛ ꯍꯧꯒꯠꯂꯒ ꯆꯦꯟꯖꯠ ꯇꯧꯔꯒ ꯆꯠꯈ꯭ꯔꯦ꯫ ꯇꯁꯦꯡꯅ ꯃꯥ ꯑꯉꯥꯡꯗꯨꯒꯤ ꯃꯇꯧ ꯌꯦꯡꯕ ꯉꯝꯃꯛꯇ꯭ꯔꯕꯅꯤ꯫ ꯂꯨꯁꯤꯁꯨ ꯂꯥꯏꯖꯒꯤ ꯇꯨꯡ ꯏꯟꯅꯔꯒ ꯂꯥꯛꯏ꯫ ꯂꯥꯏꯖ ꯂꯩꯀꯣꯜ ꯃꯆꯥ ꯑꯃ ꯂꯩꯔꯤꯕ ꯑꯗꯣꯝꯗ ꯂꯥꯛꯂꯒ ꯃꯃꯥꯏ ꯎꯞꯁꯤꯜꯂꯒ ꯀꯞꯇꯨꯅ ꯂꯩꯔꯝꯃꯤ꯫ ꯂꯨꯁꯤꯁꯨ ꯊꯦꯝꯖꯤꯟ ꯋꯥꯍꯩ ꯑꯣꯏꯅ, "ꯂꯥꯏꯖ, ꯀꯩꯒꯤ ꯀꯞꯄꯤꯅꯣ? ꯊꯣꯛꯑꯁꯦ꯫ ꯅꯪꯗꯤ ꯅꯄꯤ ꯌꯥꯝ ꯅꯧꯔꯒ ꯂꯩꯔꯝꯃꯤ꯫ ꯁꯦ, ꯀꯞꯀꯅꯣꯕ꯫ ꯅꯪꯅ ꯀꯞꯄ ꯎꯔꯒ ꯑꯉꯥꯡꯁꯤꯡꯁꯤꯅ ꯀꯩ ꯈꯟꯈꯤꯅꯤ?" ꯋꯥꯍꯩꯗꯨꯅ ꯂꯥꯏꯖ ꯍꯦꯟꯅ ꯍꯦꯟꯅ ꯀꯞꯊꯣꯛꯈ꯭ꯔꯦ꯫ "ꯉꯁꯤꯒꯤ ꯅꯨꯃꯤꯠꯁꯤꯗꯤ ꯅꯪ ꯀꯞꯀꯅꯣꯕ ꯂꯥꯏꯖ꯫ ꯉꯁꯤꯗꯤ ꯀꯞꯄ ꯌꯥꯗꯦꯕ꯫ ꯑꯩꯒꯤ ꯏꯃꯥꯒꯤ ꯕꯔꯊ ꯑꯦꯅꯤꯚꯔꯁꯔꯤ ꯇꯥꯏ꯫ ꯑꯗꯨꯅ ꯍꯔꯥꯎ ꯍꯔꯥꯎ ꯑꯉꯥꯡꯁꯤꯡꯒ ꯂꯩꯔꯨꯁꯦ꯫ ꯄ꯭ꯂꯤꯖ ꯂꯥꯏꯖ, ꯑꯩꯒꯤ ꯔꯤꯀ꯭ꯋꯦꯁꯁꯦ ꯅꯪꯅ ꯑꯦꯛꯁꯦꯞ ꯇꯧꯕꯤꯌꯨ꯫" ꯁꯤ ꯍꯥꯏꯔꯒ ꯂꯨꯁꯤ ꯂꯥꯏꯖꯒꯤ ꯈꯨꯗꯥꯡꯗꯣ ꯄꯥꯏꯔꯒ ꯆꯠꯁꯤ ꯍꯧꯒꯠꯂꯣ ꯍꯥꯏꯕꯒꯨꯝ ꯍꯥꯏꯐꯦꯠ ꯆꯤꯡꯈꯠꯂꯤ꯫ ꯂꯥꯏꯖꯁꯨ ꯍꯧꯒꯠꯂꯦ ꯂꯨꯁꯤꯅ ꯆꯤꯡꯂꯛꯄꯗꯨꯗ, ꯑꯗꯨꯕꯨ ꯃꯃꯥꯏꯗꯣ ꯅꯣꯟꯊꯈꯤꯕꯗꯒꯤ ꯁꯨꯡꯅꯣꯟ ꯅꯣꯟꯈꯠꯂꯛꯈꯤꯗ꯭ꯔꯦ꯫ ꯃꯈꯨꯠ ꯅꯥꯝꯃꯗꯨꯅ ꯃꯄꯤꯗꯨ ꯇꯩꯊꯣꯛꯅꯕ ꯌꯥꯝꯅ ꯀꯟꯅ ꯍꯣꯠꯅꯖꯔꯤ꯫ "ꯍꯩꯃꯥ, ꯑꯩꯗꯤ ꯏꯀꯥꯎ ꯀꯥꯎꯔꯨꯔꯦ꯫" ꯑꯁꯤ ꯍꯥꯏꯔꯒ ꯂꯨꯁꯤ ꯃꯥꯒꯤ ꯕꯦꯒꯇꯒꯤ ꯑꯣꯔꯕꯤꯠ ꯑꯃ ꯂꯧꯊꯣꯛꯂꯒ ꯂꯥꯏꯖ ꯃꯉꯣꯟꯗ ꯄꯤꯔꯛꯄꯗꯨꯗ ꯅꯣꯟꯊꯔꯝꯕ ꯃꯃꯥꯏꯗꯣ ꯇꯞꯅ ꯅꯣꯟꯈꯠꯂꯛꯂꯒ ꯇꯤꯉꯛ ꯇꯤꯉꯛ ꯂꯨꯁꯤꯗ ꯌꯦꯡꯂꯒ ꯂꯩꯈ꯭ꯔꯦ꯫ ꯂꯨꯁꯤ ꯃꯣꯃꯣꯟ ꯅꯣꯛꯅ ꯑꯁꯤꯃꯁꯨ ꯃꯈꯥ ꯇꯥꯔꯛꯏ, "ꯅꯪꯗꯤ ꯑꯣꯔꯕꯤꯠ ꯌꯥꯝ ꯄꯥꯝꯃꯤ ꯍꯥꯏ꯫ ꯑꯗꯨꯒꯤ ꯉꯁꯥꯏ ꯁ꯭ꯇꯣꯔꯗꯒꯤ ꯅꯤꯛꯅ ꯂꯩꯁꯤꯜꯂꯛꯄꯅꯦ꯫ ꯅꯪꯉꯣꯟꯗ ꯄꯤꯌꯣꯅ ꯑꯩꯉꯣꯟꯗ ꯁꯤꯟꯅꯔꯛꯄ꯫ ꯑꯩꯗꯤ ꯇꯁꯦꯡꯅ ꯄꯤꯕ ꯀꯥꯎꯔꯨꯔꯦ꯫" ꯂꯥꯏꯖ ꯄꯤꯔꯛꯂꯕꯅꯤꯅ ꯂꯧꯁꯤꯜꯂꯦ꯫ ꯃꯇꯥꯡ ꯑꯗꯨꯗꯗꯤ ꯅꯤꯛꯅ ꯃꯥꯕꯨ ꯈꯨꯊꯥꯡꯗ ꯑꯣꯔꯕꯤꯠ ꯄꯤꯔꯒ ꯀꯞꯄ ꯊꯦꯝꯕꯒ ꯆꯞ ꯃꯥꯟꯅꯈ꯭ꯔꯦ꯫ ꯀꯞꯀꯦ ꯀꯞꯊꯣꯛꯂꯨꯔꯒ ꯈꯨꯗꯛꯇ ꯑꯃꯨꯛ ꯏꯀꯥꯏꯕ ꯐꯥꯎꯔꯛꯂꯝꯃꯤ꯫ ꯏꯀꯥꯏꯕꯒꯤ ꯈꯨꯗꯝ ꯑꯣꯏꯔ ꯃꯥꯜꯂꯦ, ꯃꯃꯥꯏ ꯑꯅꯤꯗꯣ ꯋꯥꯔꯛꯀꯤ ꯇꯌꯥꯜ ꯑꯉꯥꯡꯕꯒꯨꯝ ꯈꯪꯉꯥꯡ ꯉꯥꯡꯁꯤꯟꯈ꯭ꯔꯦ꯫ ꯏꯀꯥꯏ ꯈꯥꯡꯕ ꯑꯣꯏꯅ ꯌꯦꯡꯊꯈ꯭ꯔꯦ ꯃꯃꯥꯏꯗꯨꯁꯨ ꯂꯩꯃꯥꯏꯗ꯫